ꯅꯤꯡꯉꯣꯜ ꯄꯣꯛꯏ ꯕꯤꯕꯥ ꯄꯣꯛꯇꯦ ꯍꯥꯏꯗꯨꯅ ꯁꯥꯖꯧꯅ ꯃꯥꯒꯤ ꯅꯨꯄꯤ ꯁꯛꯍꯦꯟꯕꯤꯕꯨ ꯑꯣꯠꯄ ꯅꯩꯕ ꯑꯗꯨꯛꯀꯤ ꯃꯇꯤꯛ ꯇꯧꯏ꯫ ꯑꯗꯨꯕꯨ ꯃꯅꯦꯝ ꯑꯣꯏꯔꯤꯕ ꯂꯩꯃꯍꯜꯅꯗꯤ ꯃꯃꯧ ꯅꯨꯄꯤ ꯁꯛꯍꯦꯟꯕꯤ ꯑꯃꯗꯤ ꯃꯁꯨ ꯅꯨꯄꯤ ꯂꯥꯡꯂꯦꯟꯕꯨ ꯑꯁꯨꯛꯀꯤ ꯃꯇꯤꯛ ꯂꯨꯅ ꯆꯥꯟꯅ ꯇꯧꯖꯩ꯫ ꯃꯆꯥꯅꯨꯄꯥꯅ ꯇꯧꯔꯤꯕ ꯃꯑꯣꯡ ꯆꯠꯂꯤꯕ ꯁꯥꯖꯠ ꯂꯤꯆꯠ ꯑꯁꯤ ꯇꯁꯦꯡꯅ ꯃꯍꯥꯛ ꯌꯥꯅꯤꯡꯗꯦ꯫ ꯃꯥꯅ ꯃꯆꯥꯅꯨꯄꯥꯒꯤ ꯃꯐꯝꯗ ꯋꯥ ꯀꯌꯥ ꯑꯃ ꯍꯥꯏ, ꯑꯗꯨꯕꯨ ꯃꯥꯒꯤ ꯃꯋꯥ ꯑꯁꯤ ꯃꯆꯥꯅꯨꯄꯥꯅ ꯈꯛ ꯇꯥꯗꯦ꯫ ꯅꯣꯡ ꯄꯨꯡ ꯉꯥꯟꯕꯒ ꯊꯣꯛꯈ꯭ꯔꯒ ꯅꯨꯃꯤꯠꯅ ꯈꯝ ꯊꯦꯡꯅ ꯇꯥꯔꯕ ꯃꯇꯝꯗ ꯃꯁꯥꯗꯨ ꯍꯤꯗꯥꯛ ꯉꯥꯎꯗꯨꯅ ꯆꯠꯄ ꯉꯝꯕꯣꯏ ꯉꯝꯗꯕꯣꯏ ꯇꯧꯗꯨꯅ ꯃꯌꯨꯝꯗ ꯍꯜꯂꯛꯀꯗꯧꯔꯤꯕꯅꯤ꯫ ꯑꯌꯨꯛꯀꯤ ꯆꯥꯛ ꯏꯟꯁꯥꯡꯒ ꯐꯖꯅ ꯆꯥꯕ ꯅꯠꯇꯦ꯫ ꯂꯥꯡꯂꯦꯟ ꯆꯍꯤ 18ꯃꯨꯛꯇ ꯁꯨꯕꯗ ꯉꯥꯏꯔꯤ꯫ ꯁꯛꯍꯦꯟꯕꯤꯅ ꯅꯨꯃꯤꯗꯥꯡꯒꯤ ꯆꯥꯛꯇꯨ ꯂꯣꯏꯔꯦ ꯃꯆꯥꯅꯨꯄꯤꯗ ꯍꯥꯏ, "ꯕꯦꯃꯥ, ꯕꯨꯕꯣꯛꯇꯣ ꯆꯥꯛ ꯂꯣꯏꯔꯦ ꯍꯥꯏꯔꯨꯔꯣ, ꯆꯥꯛ ꯆꯥꯅꯅꯕ"꯫ "ꯍꯣꯏ ꯃꯥ"꯫ ꯑꯁꯤ ꯍꯥꯏꯗꯨꯅ ꯍꯧꯒꯠꯇꯨꯅ ꯃꯕꯣꯛꯅ ꯍꯤꯞꯂꯤꯕ ꯑꯗꯨ ꯇꯝꯅ ꯆꯠꯂꯤ, ꯑꯗꯨꯒ ꯍꯥꯏ, "ꯕꯨꯕꯣꯛ, ꯕꯨꯕꯣꯛ, ꯆꯥꯛ ꯂꯣꯏꯔꯦ, ꯆꯥꯛ ꯆꯥꯎꯔꯁꯤ ꯂꯥꯛꯑꯣ"꯫ "ꯍꯣꯏ ꯍꯣꯏ, ꯂꯥꯛꯑꯒꯦ". ꯂꯥꯡꯂꯦꯟꯗꯣ ꯑꯃꯨꯛ ꯊꯣꯛꯈꯤ, ꯃꯃꯥꯒꯤ ꯅꯥꯛꯇ ꯐꯝꯊꯗꯨꯅ ꯍꯥꯏ, "ꯏꯃꯥ, ꯑꯩꯈꯣꯏꯁꯨ ꯆꯥꯛ ꯆꯥꯔꯁꯦ꯫ ꯅꯪꯕꯨ ꯆꯥꯛ ꯂꯥꯝꯂꯕ꯭ꯔꯣ"? "ꯂꯥꯝꯃꯦ ꯏꯃꯥ"꯫ ꯂꯩꯃꯍꯜꯁꯨ ꯆꯥꯛꯈꯨꯝꯗ ꯆꯪꯂꯛꯏ꯫ ꯃꯥꯒꯤ ꯆꯥꯛ ꯄꯨꯈꯝ ꯃꯄꯥꯗꯨꯗ ꯐꯝꯊꯩ, ꯑꯗꯨꯒ ꯍꯥꯏ, "ꯁꯛꯍꯦꯟꯕꯤ, ꯅꯪꯁꯨ ꯆꯥꯔꯁꯤꯗꯅ"꯫ "ꯏꯃꯥ, ꯑꯩ ꯃꯈꯣꯏ ꯇꯥꯆꯧ ꯍꯜꯂꯛꯄ ꯉꯥꯏꯔꯒ ꯄꯨꯟꯅ ꯑꯣꯏꯅ ꯆꯥꯃꯤꯟꯅꯔꯒꯦ"꯫ "ꯍꯦꯔꯥ, ꯍꯧꯖꯤꯛ ꯍꯣꯔꯦꯟ ꯍꯜꯂꯛꯀꯅꯤ ꯍꯥꯏꯕꯁꯨ ꯈꯪꯕ ꯅꯠꯇꯦ꯫ ꯍꯣꯔꯦꯟ ꯃꯥꯅ ꯊꯣꯛꯄ ꯍꯜꯂꯛꯑꯒ ꯃꯥꯅ ꯊꯣꯛꯄ ꯆꯥꯖꯁꯅꯨ, ꯏꯁꯨꯒ ꯑꯩꯈꯣꯏ ꯄꯨꯟꯅ ꯆꯥꯍꯧꯔꯁꯤ"꯫ "ꯌꯥꯅꯤꯗ ꯏꯃꯥ, ꯍꯣꯔꯦꯟ ꯃꯥ ꯍꯜꯂꯛꯑꯒ ꯃꯥ ꯃꯊꯟ ꯆꯥꯕꯗꯣ ꯅꯨꯡꯉꯥꯏꯔꯔꯣꯏꯅ ꯇꯧꯕꯅꯤ"꯫ ꯃꯆꯥꯅꯨꯄꯤꯗ ꯌꯦꯡꯗꯨꯅ ꯑꯃꯨꯛ ꯍꯥꯏ, "ꯂꯥꯡꯂꯦꯟ, ꯅꯪ ꯆꯥꯛ ꯂꯥꯝꯃꯦ ꯍꯥꯏꯕꯗꯣ ꯕꯨꯕꯣꯛꯀ ꯆꯥꯔꯨꯔꯣ"꯫ ꯂꯥꯡꯂꯦꯟꯗꯨ ꯍꯧꯒꯠꯇꯨꯅ ꯃꯕꯣꯛꯀꯤ ꯃꯅꯥꯛꯇ ꯆꯪꯁꯤꯟꯗꯨꯅ ꯐꯝꯃꯤ꯫ ꯁꯛꯍꯦꯟꯕꯤꯅ, "ꯆꯥꯔꯣ". ꯂꯥꯡꯂꯦꯟꯗꯤ ꯆꯥꯕ ꯍꯧꯈ꯭ꯔꯦ꯫ ꯂꯩꯃꯍꯜꯅ ꯍꯥꯏꯔꯤ, "ꯅꯪꯅ ꯍꯣꯔꯦꯟ ꯆꯥꯒꯦ ꯍꯥꯏꯔꯕꯅꯤꯅ ꯐꯔꯦ, ꯏꯁꯨꯒ ꯑꯩꯈꯣꯏ ꯑꯅꯤ ꯆꯥꯔꯦꯀꯣ"꯫ ꯑꯁꯤ ꯍꯥꯏꯗꯨꯅ ꯃꯍꯥꯛꯁꯨ ꯆꯥꯈ꯭ꯔꯦ꯫ ꯁꯛꯍꯦꯟꯕꯤ ꯇꯨꯃꯤꯟꯅ ꯐꯥꯟ ꯑꯃꯗ ꯐꯝꯂꯤ꯫ ꯉꯥꯏꯍꯥꯛ ꯂꯩꯕꯒꯅꯤ ꯂꯩꯃꯍꯜꯅ ꯑꯃꯨꯛ ꯃꯃꯧ ꯅꯨꯄꯤꯗ ꯍꯥꯏ, "ꯅꯪꯕꯨ ꯊꯦꯡꯉꯤꯅꯦ, ꯆꯥꯛꯁꯦ ꯆꯥꯔꯣ, ꯃꯗꯨ ꯍꯜꯂꯛꯀꯅꯤ ꯍꯥꯏꯕꯁꯨ ꯈꯪꯕ ꯅꯠꯇꯦ"꯫ "ꯌꯥꯅꯤꯗ ꯏꯃꯥ, ꯉꯥꯏꯕꯒꯤ ꯉꯥꯏꯕ ꯑꯗꯨꯃꯛ ꯉꯥꯏꯔꯒꯦ"꯫ ꯈꯪꯗ꯭ꯔꯦ ꯇꯧꯔꯤꯁꯤ, ꯏꯆꯥꯅꯨꯄꯥꯅ ꯃꯔꯣꯜ ꯑꯃ ꯋꯥꯈꯜ ꯌꯥꯎꯗꯕꯅꯤ꯫ ꯃꯥꯅ ꯈꯖꯤꯛꯇ ꯋꯥꯈꯜ ꯇꯥꯔꯕꯗꯤ ꯐꯒꯗꯕꯅꯤ꯫ ꯑꯁꯨꯛ ꯐꯕꯤ ꯏꯃꯧ ꯅꯨꯄꯤ ꯑꯁꯦ ꯃꯥꯅ ꯑꯣꯠꯄꯤꯕꯗ ꯂꯣꯏꯔꯦ꯫ ꯀꯅꯥꯅꯕꯨ ꯈꯥꯡꯕ ꯉꯝꯒꯅꯤ? ꯏꯆꯥꯅꯦ ꯍꯥꯏꯗꯨꯅ ꯃꯥꯕꯨ ꯀꯟꯈꯠꯂꯣꯏ, ꯑꯁꯨꯛ ꯐꯠꯇꯕ ꯃꯆꯥ! "ꯏꯃꯥ, ꯅꯨꯄꯥ ꯍꯥꯏꯕꯁꯤꯗꯤ ꯑꯉꯥꯎꯕꯅꯤ꯫ ꯉꯥꯏꯍꯥꯛꯀꯤ ꯃꯥꯂꯪ ꯅꯨꯡꯁꯤꯅ ꯍꯨꯝꯕꯗ ꯃꯥꯏꯀꯩ ꯈꯪꯗꯅ ꯀꯣꯏꯄꯥꯏ ꯄꯥꯏꯕ ꯑꯉꯥꯎꯕ ꯂꯩꯆꯤꯜꯒꯨꯝꯕꯅꯤ꯫ ꯃꯍꯥꯛ ꯅꯣꯡꯃꯗꯤ ꯁꯣꯏꯗꯅ ꯋꯥꯈꯜ ꯇꯥꯔꯛꯈꯤꯒꯅꯤ꯫ ꯃꯍꯥꯛꯅ ꯋꯥꯈꯜ ꯇꯥꯔꯛꯄ ꯅꯨꯃꯤꯠ ꯑꯗꯨꯕꯨꯅꯤ ꯅꯃꯧ ꯑꯣꯏꯅ ꯈꯧꯔꯥꯡꯅ ꯉꯥꯏꯖꯔꯤꯕꯁꯦ"꯫ ꯑꯁꯨꯛ ꯌꯥꯝꯅ ꯑꯈꯥꯡ ꯀꯟꯕ, ꯑꯁꯨꯛ ꯃꯕꯨꯛ ꯃꯔꯥ ꯇꯞꯄ ꯏꯃꯧ ꯏꯕꯦꯝꯃ, ꯅꯪꯒꯤ ꯄꯨꯟꯁꯤꯁꯦ ꯌꯥꯏꯐꯕꯇ ꯑꯣꯏꯌꯨꯀꯣ꯫ "ꯏꯃꯥ, ꯐꯔꯦ, ꯏꯃꯥꯁꯨ ꯏꯃꯨꯡꯗ ꯆꯪꯂꯒꯦ"꯫ "ꯍꯣꯏ ꯏꯃꯥ"꯫ ꯂꯩꯃꯍꯜꯅ ꯃꯃꯧ ꯅꯨꯄꯤꯕꯨ ꯌꯥꯝꯅ ꯂꯨꯅ ꯇꯧꯖꯩ꯫ ꯐꯃꯨꯡ ꯑꯗꯨꯗ ꯃꯍꯥꯛ ꯍꯤꯞꯊꯩ, ꯋꯥꯈꯜꯗꯅ ꯈꯜꯂꯤ, "ꯏꯆꯥꯅꯨꯄꯥ ꯑꯁꯤꯗ ꯍꯦꯛ ꯂꯩꯔꯛꯄꯗꯒꯤ ꯏꯃꯧ ꯅꯨꯄꯤ ꯑꯁꯤ ꯋꯥꯖꯔꯦ꯫ ꯅꯨꯄꯤ ꯄꯣꯛꯑꯦ ꯍꯥꯏꯗꯨꯅ ꯏꯆꯥꯅꯨꯄꯥꯅ ꯃꯥꯕꯨ ꯍꯟꯅ ꯌꯦꯡꯂꯛꯇ꯭ꯔꯦ꯫ ꯅꯤꯁꯥꯒꯤ ꯏꯄꯥꯛꯇ ꯇꯥꯎꯗꯨꯅ ꯃꯥꯅ ꯂꯩꯔꯛꯂꯤꯕꯁꯦ ꯆꯍꯤ ꯀꯌꯥ ꯌꯥꯝꯂꯦ꯫ ꯀꯔꯝꯅ ꯃꯥꯕꯨ ꯉꯥꯡꯅꯔꯁꯤꯒꯦꯅꯦ ꯑꯩꯕꯨ"꯫ ꯂꯥꯡꯂꯦꯟꯅ ꯃꯃꯥꯗ ꯍꯥꯏ, "ꯏꯃꯥ, ꯑꯩ ꯌꯥꯝ ꯇꯨꯝꯅꯤꯡꯉꯤ"꯫ "ꯏꯆꯥꯕꯨ ꯇꯨꯝꯅꯤꯡꯉꯕꯣ? ꯁꯦ, ꯐꯃꯨꯡꯗ ꯆꯪꯉꯨ, ꯏꯃꯥꯅꯅꯦ ꯐꯝꯒ ꯂꯣꯏꯅ ꯊꯥꯕꯤꯔꯝꯂꯕꯅꯤ, ꯇꯨꯝꯃꯨꯔꯣ꯫ ꯏꯃꯥꯅꯦ, ꯅꯪ ꯄꯥꯕꯨꯡ ꯍꯜꯂꯛꯄ ꯉꯥꯏꯍꯧꯈꯤꯒꯦ"꯫ ꯂꯥꯡꯂꯦꯟꯁꯨ ꯐꯃꯨꯡ ꯀꯥꯗꯨꯅ ꯇꯨꯝꯈ꯭ꯔꯦ꯫ ꯁꯛꯍꯦꯟꯕꯤ ꯆꯥꯛꯈꯨꯝꯗ ꯆꯥꯏꯔꯤꯕꯁꯤꯡ ꯑꯗꯨ ꯁꯤꯠ ꯅꯥꯟꯅ ꯂꯣꯏꯁꯤꯟꯗꯨꯅ ꯅꯥꯀꯜ ꯑꯃꯗ ꯊꯝꯈꯤ꯫ ꯀꯣꯜꯂꯤꯛ ꯑꯗꯨꯅ ꯍꯣꯔꯦꯟ ꯄꯨꯟꯅ ꯐꯦꯡꯂꯒꯦ ꯍꯥꯏꯅ ꯈꯜꯂꯤ꯫ ꯁꯣꯔ ꯑꯁꯥꯡꯕ ꯑꯃ ꯍꯣꯟꯇꯣꯛꯇꯨꯅ ꯑꯃꯨꯛ ꯍꯩꯖꯩ, "ꯄꯨꯡꯁꯦ ꯊꯦꯡꯂꯝꯂꯅꯤꯗ, ꯊꯦꯡꯂꯁꯤꯐꯥꯎ ꯃꯥꯗꯤ ꯌꯨꯝꯗ ꯍꯜꯂꯛꯇꯦ꯫ ꯈꯔ ꯉꯟꯅ ꯍꯜꯂꯛꯑꯕꯗꯤ ꯀꯌꯥꯗ ꯅꯨꯡꯉꯥꯏꯒꯗꯕꯅꯣ꯫ ꯏꯆꯥꯁꯤꯅ ꯄꯤꯛꯂꯤꯉꯩ ꯃꯇꯝꯗ ꯃꯥꯅ ꯑꯩꯕꯨ ꯋꯥꯔꯧꯔꯤꯕꯅꯤ ꯁꯥꯎꯔꯤꯕꯅꯤ ꯍꯥꯏꯅ ꯇꯧꯈꯤꯕꯗꯣ ꯑꯩ ꯀꯩꯁꯨ ꯈꯟꯗꯦ꯫ ꯑꯗꯨꯕꯨ ꯍꯧꯖꯤꯛꯇꯤ ꯏꯆꯥꯁꯤ ꯆꯥꯎꯔꯕꯅꯤ, ꯈꯖꯤꯛꯇ ꯋꯥꯈꯜ ꯇꯥꯕꯤꯔꯕꯗꯤ ꯊꯣꯛꯅ ꯅꯨꯡꯉꯥꯏꯒꯗꯕꯅꯤ"꯫ ꯍꯧꯒꯠꯇꯨꯅ ꯃꯄꯥꯟꯗ ꯊꯣꯛꯏ꯫ ꯂꯦꯞꯇꯨꯅ ꯊꯣꯡꯒꯥꯜ ꯋꯥꯡꯃꯗ ꯃꯄꯨꯔꯣꯏꯕ ꯍꯜꯂꯛꯄ꯭ꯔꯥ ꯍꯥꯏꯅ ꯑꯃꯨꯛ ꯌꯦꯡꯏ, ꯂꯥꯛꯄ ꯎꯗꯦ꯫ ꯎꯈꯣꯡꯇꯦꯟ ꯑꯗꯨꯗ ꯃꯅꯝ ꯑꯗꯨ ꯉꯥꯗꯨꯅ ꯃꯍꯥꯛ ꯐꯝꯊꯩ꯫ ꯃꯄꯨꯔꯣꯏꯕꯕꯨ ꯍꯜꯂꯛꯄ ꯃꯍꯥꯛ ꯉꯥꯏ꯫ ꯅꯨꯃꯤꯠ ꯆꯨꯞꯄ ꯑꯃꯅ ꯁꯥꯔꯕ ꯅꯨꯡꯁꯥ ꯃꯔꯛꯇ ꯂꯧꯕꯨꯛꯇ ꯀꯨꯝꯗꯨꯅ ꯂꯧ ꯈꯥꯎꯏ꯫ ꯃꯆꯦ ꯃꯅꯦꯁꯤꯡꯒꯤ ꯃꯇꯨꯡꯗ ꯏꯟꯅꯗꯨꯅ ꯁꯦꯜ ꯇꯥꯜꯂꯤ꯫ ꯌꯨꯝꯗ ꯍꯜꯂꯛꯂꯒꯅ ꯑꯃꯨꯛ ꯌꯨꯝꯒꯤ ꯊꯕꯛ ꯏꯪꯈꯥꯡ ꯁꯨ ꯅꯣꯝꯗꯨꯅ ꯃꯍꯥꯛꯅ
ꯂꯣꯏꯅ ꯇꯧꯖꯕꯅꯤ꯫ ꯑꯁꯨꯛ ꯑꯈꯥꯡ ꯀꯟꯅ ꯄꯨꯟꯁꯤꯕꯨ ꯍꯤꯡꯕ ꯉꯝꯅꯅꯕ ꯍꯣꯠꯅꯔꯤꯕ ꯃꯍꯥꯛ ꯑꯁꯤꯕꯨ ꯃꯄꯨꯔꯣꯏꯕꯅ ꯃꯇꯝ ꯆꯨꯞꯄꯗ ꯃꯤꯔꯥꯏꯕꯤꯔꯤ꯫ ꯅꯨꯃꯤꯠ ꯆꯨꯞꯄ ꯑꯃ ꯅꯨꯡꯁꯥ ꯃꯔꯛꯇ ꯋꯥꯅ ꯊꯕꯛ ꯁꯨꯔꯨꯕ ꯑꯗꯨꯒꯤ ꯃꯁꯥꯗꯨ ꯋꯥꯔꯗꯨꯅ ꯑꯗꯨꯃꯛ ꯉꯥꯏꯍꯥꯛ ꯐꯝꯕꯗꯨꯗ ꯇꯨꯝꯅꯤꯡꯃꯟꯈ꯭ꯔꯗꯨꯅ ꯃꯃꯤꯠꯇꯨ ꯎꯏꯁꯤꯟꯗꯨꯅ ꯎꯏꯔꯣꯟ ꯇꯨꯝꯈ꯭ꯔꯦ꯫ ꯇꯟꯖꯥꯁꯤꯗ ꯃꯥꯒꯤ ꯃꯄꯨꯔꯣꯏꯕ ꯑꯣꯏꯔꯤꯕ ꯁꯥꯖꯧꯗꯣ ꯍꯤꯗꯥꯛ ꯐꯖꯅ ꯉꯥꯎꯗꯨꯅ ꯌꯨꯝꯗ ꯍꯜꯂꯛꯂꯦ꯫ ꯁꯥꯖꯧꯒꯤ ꯁꯥꯖꯠ ꯑꯃ ꯍꯥꯏꯔꯕꯗ ꯃꯤ ꯑꯇꯩꯗꯧꯅ ꯍꯤꯗꯥꯛ ꯉꯥꯎꯗꯨꯅ ꯂꯝꯕꯤ ꯂꯝꯖꯥꯎꯗ ꯀꯣꯏꯂꯥꯎ ꯂꯥꯎꯗꯨꯅ ꯆꯠꯄ ꯑꯗꯨꯗꯤ ꯃꯍꯥꯛ ꯇꯧꯗꯦ꯫ ꯍꯤꯗꯥꯛ ꯉꯥꯎꯔꯕꯁꯨ ꯂꯝꯕꯤꯗ ꯇꯨꯃꯤꯟ ꯆꯠꯂꯦ꯫ ꯃꯌꯨꯝ ꯌꯧꯕꯒ ꯂꯥꯟ ꯇꯧꯕ ꯑꯁꯤꯈꯛꯅꯤ꯫ ꯌꯨꯝ ꯇꯝꯅ ꯆꯪꯁꯤꯜꯂꯛꯄꯗ ꯃꯥꯒꯤ ꯅꯨꯄꯤꯅ ꯃꯥꯡꯒꯣꯜꯒꯤ ꯎꯈꯣꯡꯇꯦꯟ ꯑꯗꯨꯗ ꯉꯥꯗꯨꯅ ꯇꯨꯝꯗꯨꯅ ꯂꯩꯔꯤꯕꯗꯨ ꯍꯦꯛ ꯎꯔꯦ꯫ ꯃꯗꯨꯗ ꯃꯍꯥꯛꯅ ꯁꯥꯎꯅꯤꯡꯂꯗꯨꯅ ꯁꯛꯍꯦꯟꯕꯤꯒꯤ ꯃꯈꯨꯗꯥꯡ ꯑꯗꯨꯗ ꯇꯥꯞ ꯄꯥꯏꯗꯨꯅ ꯁꯨꯃꯥꯡ ꯇꯝꯅ ꯂꯥꯛꯇꯨꯅ ꯍꯦꯛꯇ ꯆꯤꯡꯊꯩ꯫ ꯁꯛꯍꯦꯟꯕꯤ ꯃꯤꯀꯞ ꯈꯪꯇꯣꯛꯊꯣꯔꯛꯏ꯫ ꯈꯪꯕꯣꯏ ꯂꯥꯛꯄꯣꯏ ꯁꯨꯃꯥꯡ ꯑꯗꯨꯗ ꯂꯩ꯫ ꯁꯥꯖꯧꯅ ꯌꯥꯝꯅ ꯇꯝꯊꯤꯕ ꯃꯑꯣꯡ ꯑꯃꯗ ꯍꯥꯏ, "ꯍꯩ ꯏꯀꯥꯏꯗꯕꯤ, ꯃꯁꯤ ꯅꯪꯒꯤ ꯇꯨꯝꯐꯝꯂꯥ? ꯌꯨꯝꯁꯤꯗ ꯂꯩꯕꯤꯔꯅꯣꯅ ꯍꯥꯏꯕꯁꯨ ꯅꯃꯥꯏꯗꯣ ꯏꯀꯥꯏꯕ ꯈꯪꯗꯕꯅꯤꯅ ꯅꯪ ꯌꯥꯗꯦꯅꯦ ꯍꯥ? ꯆꯠꯄꯤꯈ꯭ꯔꯣ꯫ ꯑꯩ ꯑꯝꯇ ꯌꯨꯝꯁꯤꯗ ꯏꯪꯅ ꯆꯤꯛꯅ ꯂꯩꯍꯧꯒꯦ꯫ ꯅꯪ ꯂꯩꯕꯒꯤ ꯀꯔꯤ ꯀꯥꯟꯅꯔꯤꯕꯒꯦ?" ꯁꯛꯍꯦꯟꯕꯤ ꯃꯄꯨꯔꯣꯏꯕꯅ ꯐꯅ ꯊꯤꯅ ꯉꯥꯡꯂꯕꯁꯨ ꯆꯩꯔꯕꯁꯨ, ꯐꯅ ꯊꯤꯅ ꯐꯨꯔꯕꯁꯨ ꯃꯄꯨꯔꯣꯏꯕꯒꯤ ꯃꯐꯝꯗ ꯃꯍꯥꯛ ꯅꯣꯡꯃꯇ ꯈꯛ ꯁꯥꯎꯗꯦ꯫ ꯇꯞꯅ ꯍꯧꯒꯠꯂꯤ ꯑꯗꯨꯒ ꯍꯥꯏꯖꯩ, "ꯃꯈꯣꯏ ꯇꯥꯆꯧꯕꯨ ꯍꯜꯂꯛꯄ ꯀꯌꯥꯝ ꯀꯨꯏꯕꯤꯔꯒꯦ?" "ꯃꯈꯣꯏ ꯇꯥꯆꯧ ꯍꯜꯂꯛꯄ ꯉꯥꯏꯖꯔꯝꯕꯅꯤ꯫ ꯑꯗꯨꯗ ꯑꯩꯁꯦ ꯇꯨꯝꯊꯔꯨꯔꯕ ꯃꯥꯜꯂꯤ." "ꯇꯥꯅꯤꯡꯗꯦ, ꯌꯥꯔꯦ ꯂꯦꯞꯄꯣ, ꯋꯥ ꯃꯈꯥ ꯇꯥꯔꯅꯨ." "ꯁꯥꯎꯕꯤꯈꯤꯅꯨ, ꯆꯥꯛꯁꯨ ꯂꯣꯏꯔꯕꯅꯤ, ꯆꯥꯔꯨꯔꯁꯤ." "ꯍꯩ, ꯅꯪꯅ ꯊꯣꯡꯕ ꯆꯥꯛ ꯏꯟꯁꯥꯡꯒ ꯑꯩ ꯆꯥꯅꯤꯡꯗꯦ, ꯆꯠꯂꯣ, ꯅꯁꯛꯇꯨ ꯌꯦꯡꯅꯤꯡꯗꯦ." ꯑꯁꯤ ꯍꯥꯏꯗꯨꯅ ꯃꯁꯥꯗꯣ ꯍꯥꯏꯔꯪ ꯇꯨꯔꯪ ꯇꯧꯔꯒ ꯏꯃꯨꯡꯗ ꯆꯪꯈꯤ꯫ ꯁꯛꯍꯦꯟꯕꯤꯁꯨ ꯃꯄꯨꯔꯣꯏꯕꯒꯤ ꯃꯇꯨꯡꯗ ꯏꯟꯅꯗꯨꯅ ꯏꯃꯨꯡꯗ ꯆꯪꯉꯤ꯫ ꯁꯛꯍꯦꯟꯕꯤꯅ, "ꯐꯤꯔꯣꯜꯁꯦ ꯍꯥꯟꯅ ꯑꯝꯇ ꯍꯣꯡꯗꯣꯛꯁꯦ, ꯑꯗꯨꯒ ꯆꯥꯛ ꯆꯥꯅꯅꯕ." "ꯀꯅꯥꯒꯤ ꯐꯤꯔꯣꯜ ꯍꯣꯡꯕ? ꯆꯠꯂꯣ, ꯅꯪ ꯑꯩꯒꯤ ꯃꯤꯠꯃꯥꯡꯗ ꯂꯩꯒꯅꯨ." "ꯃꯈꯣꯏ ꯇꯥꯆꯧ, ꯅꯪꯁꯦ ꯌꯥꯝꯅ ꯁꯥꯎꯒꯠꯂꯤ꯫ ꯑꯩꯅ ꯀꯔꯤ ꯑꯀꯥꯏꯕ, ꯀꯔꯤ ꯐꯠꯇꯕ ꯊꯕꯛꯄꯨ ꯇꯧꯈ꯭ꯔꯕꯒꯦ?" "ꯅꯪꯕꯨ ꯈꯥꯏꯅꯒꯅꯤ, ꯅꯪ ꯃꯐꯝꯁꯤꯗ ꯂꯩꯕ ꯌꯥꯔꯣꯏ꯫ ꯅꯆꯥꯅꯨꯄꯤꯁꯤ ꯄꯨꯗꯨꯅ ꯅꯄꯥꯝꯗ ꯆꯠꯇꯨꯅ ꯂꯩꯖꯈꯣ꯫ ꯏꯆꯥꯅꯨꯄꯥ ꯄꯣꯛꯀꯗꯕ ꯅꯨꯄꯤ ꯑꯃ ꯊꯤꯗꯨꯅ ꯌꯨꯝꯁꯤꯗ ꯑꯩꯅ ꯄꯨꯔꯛꯀꯅꯤ꯫ ꯃꯥꯒ ꯑꯩꯒ ꯅꯨꯡꯉꯥꯏꯅ ꯌꯨꯝ ꯑꯁꯤꯗ ꯂꯩꯃꯤꯟꯅꯒꯅꯤ." ꯑꯁꯤꯒꯨꯝꯕ ꯋꯥꯐꯝ ꯑꯁꯤꯕꯨ ꯀꯔꯝꯕ ꯅꯨꯄꯤꯒꯤ ꯊꯃꯣꯏꯅ ꯇꯥꯗꯨꯅ ꯂꯩꯕ ꯉꯝꯒꯅꯤ? ꯇꯁꯦꯡꯅ ꯁꯛꯍꯦꯟꯕꯤ ꯇꯥꯕ ꯉꯝꯗꯦ꯫ ꯃꯕꯨꯛꯅꯤꯡꯗ ꯐꯥꯎꯔꯤꯕ ꯅꯨꯡꯉꯥꯏꯇꯕꯁꯤꯡ ꯑꯗꯨ ꯂꯣꯏꯅ ꯐꯥꯖꯤꯟꯗꯨꯅ ꯍꯥꯏꯖꯩ, "ꯅꯨꯄꯤ ꯑꯃ ꯑꯣꯏꯕꯗ ꯃꯇꯤꯛ ꯆꯥꯗꯕꯤꯅꯤ ꯍꯥꯏꯕꯁꯦ ꯑꯩꯁꯨ ꯈꯪꯖꯩ꯫ ꯑꯗꯨꯕꯨ ꯃꯈꯣꯏ ꯇꯥꯆꯧ, ꯑꯩꯕꯨꯁꯨ ꯅꯨꯡꯁꯤꯕꯤꯌꯨ." "ꯅꯪꯒꯤ ꯅꯨꯡꯁꯤꯕ? ꯅꯪꯕꯨ ꯀꯅꯥꯅꯣ?" ꯑꯁꯤ ꯍꯥꯏꯗꯨꯅ ꯐꯝꯖꯥꯎ ꯑꯗꯨꯗ ꯑꯗꯨꯝ ꯍꯤꯞꯊꯈꯤ꯫ ꯁꯛꯍꯦꯟꯕꯤ ꯇꯧꯐꯝ ꯑꯃ ꯈꯪꯗꯅ ꯇꯨꯃꯤꯟꯅ ꯂꯦꯞꯇꯨꯅ ꯂꯩ꯫ ꯈꯪꯍꯧꯗꯅ ꯃꯥꯒꯤ ꯃꯤꯠꯂꯨ ꯑꯅꯤꯗꯒꯤ ꯄꯤꯔꯥꯡꯁꯨ ꯃꯅꯤꯡꯇꯝꯅ ꯁꯤꯟꯊꯔꯛꯏ꯫ ꯃꯄꯨꯔꯣꯏꯕꯒꯤ ꯃꯤꯑꯣꯠ ꯃꯤꯅꯩ ꯀꯌꯥ ꯑꯁꯤꯗ ꯋꯥꯅ ꯃꯍꯥꯛ ꯈꯪꯖꯔꯤꯕꯅꯤ꯫ ꯃꯄꯨꯔꯣꯏꯕꯕꯨ ꯎꯍꯟꯗ ꯃꯍꯥꯛ ꯂꯣꯟꯅ ꯂꯣꯟꯅ ꯀꯞꯆꯔꯤꯕꯅꯤ꯫ ꯃꯍꯥꯛ ꯆꯔꯥ ꯍꯦꯜꯂꯦ꯫ ꯆꯔꯥ ꯍꯦꯟꯅ ꯑꯍꯤꯡ ꯑꯁꯤꯃ ꯍꯧꯖꯤꯟꯈ꯭ꯔꯦ꯫ ꯃꯊꯪꯒꯤ ꯅꯨꯃꯤꯠꯅꯤ꯫ ꯁꯛꯍꯦꯟꯕꯤ ꯌꯨꯝꯒꯤ ꯃꯧ ꯑꯃ ꯑꯣꯏꯔꯨꯕꯅ ꯃꯍꯥꯛ ꯌꯥꯍꯧ ꯉꯟꯅ ꯍꯧꯒꯠꯄ ꯇꯥꯏ꯫ ꯉꯟꯇꯥꯅ ꯍꯧꯒꯠꯇꯨꯅ ꯌꯨꯝꯒꯤ ꯊꯕꯛ ꯏꯪꯈꯥꯡ ꯄꯨꯝꯅꯃꯛ ꯃꯍꯥꯛꯅ ꯂꯣꯏꯁꯤꯟꯅꯕ ꯍꯣꯠꯅꯖꯩ꯫ ꯂꯩꯃꯍꯜꯅ ꯍꯪꯉꯤ, "ꯏꯃꯧ ꯏꯕꯦꯝꯃ, ꯅꯪꯕꯨ ꯉꯁꯤ ꯂꯧꯕꯨꯛ ꯀꯨꯝꯒꯗꯧꯔꯤꯕ꯭ꯔꯥ?" "ꯀꯨꯝꯗꯣꯏꯅꯦ ꯏꯃꯥ." "ꯑꯗꯨꯗꯤ ꯆꯥꯛꯇꯣ ꯍꯥꯟꯅ ꯊꯣꯡꯅꯅꯕ ꯇꯧꯔꯨꯔꯣ, ꯊꯦꯡꯈꯤꯅꯤ꯫ ꯊꯕꯛ ꯑꯇꯩꯗꯤꯅꯦ ꯏꯃꯥꯅ ꯇꯞꯅ ꯇꯞꯅ ꯁꯨꯝ ꯇꯧꯍꯧꯔꯒꯦ." "ꯌꯥꯅꯤꯗ ꯏꯃꯥ." "ꯌꯥꯕ ꯅꯠꯇꯦꯅꯦꯍꯦ, ꯃꯇꯝꯁꯦ ꯊꯦꯡꯈꯤꯅꯤ꯫ ꯃꯤꯅ ꯑꯃꯨꯛ ꯍꯣꯔꯦꯟ ꯉꯥꯏꯅꯒꯅꯤ꯫ ꯆꯠꯂꯣ ꯆꯠꯂꯣ, ꯅꯁꯥꯗꯣ ꯍꯥꯟꯅ ꯆꯥꯏꯊꯖꯔꯨꯔꯣ." ꯃꯅꯦꯝꯅ ꯑꯁꯨꯝꯅ ꯍꯥꯏꯔꯕꯗ ꯍꯣꯏ ꯍꯥꯏꯗꯨꯅ ꯃꯥꯁꯨ ꯆꯥꯏꯊꯕ ꯆꯠꯈ꯭ꯔꯦ꯫ ꯂꯩꯃꯍꯜꯅ ꯍꯥꯏꯖꯩ, "ꯑꯈꯥꯡ ꯀꯟꯕꯤ, ꯂꯩꯕꯥꯛ ꯂꯩꯍꯥꯏꯕꯤꯗꯣ ꯑꯩꯒꯤ ꯏꯃꯧ ꯅꯨꯄꯤ ꯑꯁꯤꯗꯒꯤ ꯃꯒꯨꯜ ꯍꯦꯜꯂꯝꯒꯗ꯭ꯔꯅꯦ? ꯑꯁꯨꯛ ꯈꯥꯡꯕ ꯀꯟꯕ ꯏꯃꯨꯡ ꯑꯁꯤꯕꯨ ꯃꯍꯥꯛꯅ ꯄꯨꯔꯤꯕꯅꯤꯀꯣ." ꯁꯛꯍꯦꯟꯕꯤ ꯆꯥꯛꯈꯨꯝ ꯆꯪꯈ꯭ꯔꯦ꯫ ꯉꯥꯏꯍꯥꯛ ꯂꯩꯕꯒꯅꯤ ꯁꯥꯖꯧ ꯃꯥꯒꯤ ꯍꯤꯗꯥꯛ ꯊꯛꯄꯒꯤ ꯃꯇꯝ ꯑꯣꯏꯔꯗꯨꯅ ꯍꯤꯗꯥꯛ ꯊꯛꯅꯅꯕ ꯁꯦꯜ ꯂꯧꯕ ꯃꯥꯒꯤ ꯅꯨꯄꯤꯒꯤ ꯃꯅꯥꯛꯇ ꯆꯥꯛꯈꯨꯝꯗ ꯆꯪꯉꯤ ꯑꯗꯨꯒ ꯍꯥꯏ, "ꯁꯦꯜ ꯈꯔ ꯄꯤꯔꯛꯑꯣ, ꯑꯩ ꯍꯤꯗꯥꯛ ꯊꯛꯎꯒꯦ." ꯃꯄꯨꯔꯣꯏꯕꯅ ꯋꯥ ꯍꯥꯏꯕꯗꯨꯗ ꯍꯣꯏ ꯃꯥꯏꯀꯩꯁꯨ ꯍꯥꯏꯗꯦ ꯁꯛꯍꯦꯟꯕꯤ꯫ ꯃꯄꯨꯔꯣꯏꯕꯅ ꯁꯦꯜ ꯍꯪꯂꯕ ꯑꯗꯨꯗ ꯍꯧꯒꯠꯇꯨꯅ ꯁꯦꯜ ꯂꯧꯊꯣꯛꯄ ꯆꯪꯒꯦ ꯍꯥꯏꯅ ꯇꯧꯏ꯫ ꯃꯁꯤꯗ ꯂꯩꯃꯍꯜꯅ ꯁꯠ ꯆꯪꯁꯤꯟꯗꯨꯅ ꯑꯁꯨꯝꯅ ꯍꯥꯏ, "ꯀꯔꯤꯒꯤ ꯁꯦꯜꯅꯣ? ꯄꯤꯒꯅꯨ, ꯄꯤꯕ ꯌꯥꯔꯣꯏ." "ꯀꯩꯅꯣ ꯏꯃꯥ? ꯏꯃꯥꯅ ꯍꯥꯏꯗꯨꯕꯨ ꯀꯩꯅꯣ? ꯅꯪꯅ ꯍꯥꯏꯔꯤꯕ ꯋꯥꯗꯨꯕꯨ ꯀꯔꯤꯅꯣ? ꯅꯪꯒꯤ ꯅꯃꯤꯠꯇ ꯁꯛꯍꯦꯟꯕꯤꯁꯤꯕꯨ ꯀꯔꯤ ꯑꯣꯏꯅ ꯎꯒꯦ? ꯅꯪ ꯃꯉꯥꯏꯔꯦꯅꯦ ꯅꯨꯡꯉꯥꯏꯔꯤꯁꯦ, ꯍꯥ? ꯇꯧꯅꯨ ꯇꯧꯅꯨ꯫ ꯅꯪ ꯑꯁꯦ ꯐꯅ ꯆꯥꯎꯔꯕ ꯅꯆꯥ ꯂꯩꯔꯕ ꯃꯤꯁꯛ ꯑꯃꯅꯤ꯫ ꯋꯥꯈꯜ ꯈꯜꯂꯨ, ꯅꯀꯣꯛ ꯑꯃ ꯄꯥꯜꯂꯤꯕꯗꯣ ꯋꯥꯈꯜ ꯈꯟꯅꯅꯕꯅꯤ꯫ ꯑꯩꯒꯤ ꯍꯤꯗꯥꯛ ꯊꯛꯅꯅꯕ ꯁꯦꯜꯁꯤ ꯐꯥꯎꯕ ꯃꯥꯅ ꯍꯨꯟꯕ ꯉꯝꯗ꯭ꯔꯕꯗꯤ ꯃꯥꯅ ꯌꯨꯝ ꯑꯁꯤꯗ ꯂꯩꯔꯨꯕꯒꯤ ꯀꯔꯤ ꯀꯥꯟꯅꯒꯅꯤ? ꯍꯩ,
Nangbu angawa miro. Nangbu na khungna khutekpa miro. Hidak thakthuna. Miri moiduna legadabagi sar. Thabaksu. Selda. Imung asigi khalu. Imung asigi khangadabani panang ngawsinaduna leiri. Imong nupis na mapan thoktuna seldanduna. Imung sibu puba ngamdana ba honari. Nang masi karigi khangde. Masidi mana thohanjabani. Masi magi punsini. Ichanupa amatang ngawzaramlabadi kayada pharamgani. Hey, nupi sumini ni he. Nang se nupi aina. Nama aina poklibani. Nang karigi masi khangde. Nupi sumini haibase nang khangu. Ima, aingmonda wa makha tabiraganu. Second be, sel dupiro. Jab leptuna leidu kaigino. Ai thengi chalage. Sel puthoro. Second be mapuroi bubu ki budaki. Makhoigi ka tamna chatki. Magi leizaba sel khara adudagi lauthokduna. Chakhumda amuk changlai. Sajauna. Kadai seldi. Leimahal na hai. Ima ibema. Pigano haibani ni nangbo. Hui angaw basida sel piraga kari kana doino pigano. Sasapiro. Asi haiduna magi nupi makhuta pairiba sel du tab hekta mulli. Aduga hai. Si leiradi asigi yarni. Ai jale. Dawfe tawna mahak mapanda thoki. Leimahal na sangning manbagi mayay na hai. Hey, nang ne. Nang maduna na yuodo thaklaga siba oyo ko nang. Nahak thakta waraba ni waraba. Nang nga malay ba na karisu ka na ba nate? Nang yumda halakta ba oyo ko nang... Saghen bi natap na. Ima. Ima wibi ma. Nang ginaray bagsi utok na suti kreda ko. Ima. Hayang kay di ne. Mana sel hamda ba sunang pigan. Takning laga na mana thokpa sel tando na may natakjan eh. Nang na magi hidak thak na ba sel atong hundo na layra pati yarar. Ima. Namaway di mana saw ba sem kize. Atu gini. Eh. Mana sawraga kaidogdoy ba? Ima layri na. Selga amata mongonda piba yaro. Yaroy harisini ko. Thakninglaga na magi thokpa kadaydagino thaksasani. Phare phare. Nangina thawlo siluro. Lau kumbagi hawba mila ani. Hoi ma. Leimahal mapanda thoki Saghen bichap adu loisina ba honai. Thuna yangna loina pa phanya kanna di thongbani. Lau khawba chatnaba mabu kawba lakpana hekta hale. Magi mayumda laikagi mache aying bichanglai. Aying bina kawi. Saghen bi. Saghen bi. Hey, akhoi di thore eni nangbo. Nangbo loidribo. Thora o. Karangana kumse. Kura chawbugi lawphomdo yam chawbani. Amuk nang hawroi. Leimahal su thore. Leimahal na hai. Aying bi. Ngay hakta ngay ruko. Masu loiramani. Ay kauthokiragi. Mangon sida pham. Ase haido na mahak chakum tamna changi. Mamong nupi bo yengdo na hai. Saghen bi. Nangbo loirabro. Mila eni he. Loisina ba tawro. Awi ma. Nati nangbo. Chaka charabro. Chadri ma. Hojik chaba nangaroi. Cha injang zang yumduna pukragi. Horen labukto oina charagi. Ihe. Khara chasing krabadi phagadabani ne. Ima. Ima oigi chakam ta thiba nangdri. Khara thibiro. Langin gi supuna chamina horo. Ai chatlagi. Ho. Chalo chalo. Chagyomdu paiduna mahak thoki. Mapimaral yawba khaw manung aduda chakto hapchille. Aduga mahak khawdo paiduna mapana thoki. Mache aying bida yingduna. Iche, loiri, chalase. Chaka charabo nangbo. Charakte ichi, nangdre. Horena labukta, haithabo thathabada oina charage. Phare. Imungdagi thorakliba mamabu yengduna. Ima, ai chale ko. Langlindasu ai chakre na hayu ko. Asumna hairamduna. Machega makhoi ani mapalda thoki. Leimahal, mamong nupigi wazaraba matawasida kayada nuksijariba. Imong asibu puba ngamdanaba hotnabada. Hei imong nupi sa utokna wazarik. Chak si phaw chadaba makhai. Labukta law kumba chatlaba. Masipumba. Aigi ichanupa asinadi karisu khangpiba zanate. Mahak mamay laisinduna imongda changki. Asumna ayingbi hoigi kangbu adu. Moigi lawfom aduda kumduna. Law khawba hawnakre. Mahay labukta kumduna loina thabak sunakre. Awanu ngaigi warina labuk aduda dillakre. Ayingbi na hangi. Saghen bi. Sajawgi mawong dubu khara honglabro. Ahongba khara lairabraba. Mana adumna adum ngawsinaduna hidak thaktuna adum leiba yabraba. Onthokna su wakhal tadida ko mase. Iche, kari haina haigadabano khangdre. Hanagi adugumna adum leiri. Magi thokpa ngawduna hidak thaktuna leiri. Ayamadi ichabu hanna yenglade. Magi apamba adu khaktani mana tawribase.
ꯃꯗꯨꯕꯨ ꯌꯥꯕ꯭ꯔꯕ? ꯃꯥꯅꯦ ꯆꯩ ꯋꯥꯠꯇꯨꯅ ꯇꯧꯔꯤꯕꯅꯤ. ꯆꯩꯐꯨ ꯑꯃꯨꯛꯇꯪ ꯈꯪꯍꯟꯗ꯭ꯔꯕꯗꯤ ꯌꯥꯔꯣꯏ. ꯅꯨꯄꯤ ꯑꯃꯅ ꯑꯃꯨꯛ ꯍꯥꯏꯔꯛꯏ. ꯅꯪꯅ ꯃꯄꯥꯜ ꯊꯣꯛꯇꯨꯅ ꯁꯦꯜ ꯇꯥꯟꯗꯨꯅ ꯂꯩꯔꯦ. ꯑꯗꯨꯒ ꯅꯨꯄꯥ ꯃꯥꯅ ꯍꯤꯗꯥꯛ ꯊꯛꯇꯨꯅ ꯅꯨꯃꯤꯠ ꯆꯨꯞꯄ ꯑꯃ ꯉꯥꯎꯗꯨꯅ ꯂꯩꯔꯦ. ꯀꯔꯤꯅꯣ ꯍꯥꯏꯕꯅꯤꯗ. ꯅꯪꯒꯤ ꯑꯋꯥꯕꯁꯨ ꯃꯥꯅ ꯀꯔꯤꯁꯨ ꯈꯪꯕꯤꯕ ꯅꯠꯇꯦ. ꯍꯤꯡꯕ ꯇꯥꯏ ꯏꯆꯦ. ꯑꯩ ꯋꯥꯕ ꯂꯩꯇꯦ. ꯑꯩ ꯆꯣꯛꯊꯕ ꯂꯩꯇꯦ. ꯅꯨꯄꯤ ꯑꯣꯏꯕꯒꯤ ꯑꯔꯩꯕ ꯄꯥꯡꯒꯜ ꯄꯨꯝꯕ ꯄꯨꯊꯣꯛꯇꯨꯅ ꯑꯩ ꯍꯣꯠꯅꯈꯤꯒꯅꯤ. ꯑꯩ ꯍꯤꯡꯅꯅꯕ ꯍꯣꯠꯅꯈꯤꯅꯤꯌꯦ. ꯅꯪꯁꯦ ꯑꯣꯟꯊꯣꯛꯅꯁꯨ ꯑꯈꯥꯡ ꯀꯜꯂꯤꯗꯀꯣ ꯁꯛꯍꯦꯟꯕꯤ. ꯅꯪꯒꯤ ꯄꯨꯟꯁꯤꯗ ꯃꯥꯏ ꯄꯥꯛꯄꯗꯨꯗ ꯑꯣꯏꯌꯨ. ꯍꯣꯏ ꯏꯆꯦ. ꯑꯁꯨꯝꯅ ꯋꯥꯔꯤ ꯁꯥꯟꯅꯗꯨꯅ ꯃꯈꯣꯏ ꯂꯧ ꯑꯗꯨ ꯀꯟꯅ ꯈꯥꯎꯔꯤ. ꯂꯧꯐꯝ ꯑꯗꯨꯅꯒ ꯆꯥꯎꯕꯒ ꯄꯥꯛ ꯍꯦꯛꯇ ꯂꯣꯏꯁꯤꯟꯕ ꯉꯝꯗꯦ. ꯃꯈꯣꯏ ꯃꯉꯥ ꯆꯪꯗꯨꯅ ꯂꯧꯐꯝ ꯑꯗꯨꯃ ꯈꯥꯎꯕ ꯂꯣꯏꯁꯤꯜꯂꯛꯄꯗ ꯅꯨꯃꯤꯠ ꯄꯨꯡꯇꯥ ꯇꯥꯁꯤꯟꯈ꯭ꯔꯦ. ꯑꯏꯪꯕꯤꯅ ꯍꯥꯏ. ꯅꯨꯃꯤꯠꯇꯤ ꯄꯨꯡꯇꯥ ꯍꯦꯛ ꯇꯥꯁꯤꯟꯈ꯭ꯔꯦ ꯇꯧꯔꯤꯁꯦ. ꯌꯨꯝꯗ ꯍꯜꯂꯛꯇ꯭ꯔꯦ ꯑꯗꯨꯅ ꯉꯥꯏꯗꯨꯅ ꯂꯩꯔꯝꯃꯅꯤ. ꯍꯩ ꯈꯔ ꯊꯨꯅ ꯍꯟꯈ꯭ꯔꯁꯤ. ꯄꯨꯝꯃꯝ ꯍꯦꯡꯃꯝꯈ꯭ꯔꯦ ꯍꯥꯏꯋꯥꯅꯤ ꯅꯣꯏꯕꯣ. ꯂꯧꯐꯝꯁꯤꯅꯒ ꯆꯥꯎꯕꯒ ꯂꯧꯁꯦ ꯂꯣꯏꯅꯅꯕ ꯈꯥꯎꯕꯗꯅꯦ ꯑꯉꯝ तानꯕꯗ ꯍꯛꯆꯥꯡꯁꯤꯁꯨ ꯑꯣꯟꯊꯣꯛꯅ ꯋꯥꯔꯦ. ꯆꯠꯂꯁꯤ. ꯑꯁꯨꯝꯅ ꯍꯥꯏꯅꯗꯨꯅ ꯃꯈꯣꯏ ꯃꯌꯨꯝꯗ ꯀꯥꯅꯈ꯭ꯔꯦ. ꯉꯁꯤꯗꯤ ꯁꯥꯖꯧ ꯃꯍꯥꯛ ꯃꯌꯨꯝꯗ ꯉꯟꯅ ꯍꯟꯖꯤꯜꯂꯛꯏ. ꯍꯤꯗꯥꯛ ꯉꯥꯎꯕꯅꯁꯨ ꯃꯁꯥꯗꯨ ꯂꯣꯏꯔꯦ. ꯍꯩꯔꯪ ꯇꯨꯔꯪ ꯗꯥꯔꯤ ꯑꯗꯨꯗ ꯐꯝꯃꯤ. ꯑꯗꯨꯒ ꯁꯛꯍꯦꯟꯕꯤꯕꯨ ꯀꯧꯏ. ꯁꯛꯍꯦꯟꯕꯤ ꯊꯣꯔꯛꯑꯣ ꯂꯥꯎꯅ. ꯅꯪꯕꯨ ꯍꯧꯖꯤꯛ ꯑꯩ ꯅꯄꯥꯝꯗ ꯊꯤꯟꯕꯤ. ꯅꯪꯅ ꯌꯨꯝꯁꯤꯗ ꯑꯗꯨꯝ ꯂꯩꯕꯁꯦ ꯑꯩ ꯌꯨꯝꯗ ꯂꯩꯅꯤꯡꯗꯦ. ꯂꯥꯎ ꯊꯣꯔꯛꯑꯣ. ꯏꯃꯨꯡꯗꯒꯤ ꯂꯩ ꯃꯍꯜ ꯃꯄꯥꯟꯅ ꯄ꯭ꯔꯞ ꯊꯣꯔꯛꯏ. ꯑꯗꯨꯒ ꯃꯆꯥꯅꯨꯄꯥꯕꯨ ꯌꯦꯡꯗꯨꯅ ꯍꯥꯏ. ꯍꯩ ꯅꯪꯅ ꯉꯥꯡꯂꯤꯕ ꯋꯥꯉꯥꯡ ꯑꯗꯨ ꯀꯔꯤꯅꯣ? ꯍꯥ? ꯅꯪ ꯀꯥ ꯑꯃ ꯌꯥꯝꯅ ꯍꯦꯜꯂꯕꯅꯤ. ꯅꯃꯥ ꯑꯩꯅ ꯐꯨꯕ ꯆꯩꯕ ꯉꯝꯗꯦ ꯍꯥꯏꯗꯨꯅ ꯅꯪꯒꯤꯁꯦ ꯇꯧꯔꯤꯕ꯭ꯔꯣ? ꯑꯁꯨꯛ ꯌꯥꯝꯅ ꯋꯥꯈꯜ ꯌꯥꯎꯗꯕ. ꯏꯃꯥꯒꯤ ꯏꯕꯨꯡꯉꯣ, ꯅꯪꯅ ꯍꯤꯡꯗꯨꯅ ꯂꯩꯔꯒ ꯏꯃꯨꯡ ꯑꯁꯤ ꯍꯦꯟꯅ ꯋꯥꯅꯅꯕꯅꯤ. ꯑꯗꯨꯒꯤ ꯁꯔꯨꯛꯅꯦ ꯅꯪ ꯁꯤꯒꯦ ꯍꯥꯏꯔꯕꯁꯨ ꯁꯤꯖꯈ꯭ꯔꯣ. ꯈꯥꯡꯕ ꯉꯝꯗ꯭ꯔꯗꯨꯅ ꯋꯥꯍꯩ ꯑꯁꯤꯃꯛ ꯃꯆꯥꯅꯨꯄꯥꯗ ꯍꯦꯛꯇ ꯁꯨꯝꯅ ꯍꯥꯏꯔꯕꯅꯤ. ꯁꯥꯖꯧꯅ ꯈꯨꯝꯃꯤ. ꯀꯔꯤ ꯍꯥꯏꯕꯅꯣ ꯏꯃꯥ? ꯑꯩꯕꯨ ꯁꯤꯈ꯭ꯔꯣꯒ ꯀꯥꯏꯗꯅ. ꯁꯤꯔꯣꯏ. ꯅꯆꯥ ꯑꯩ ꯁꯤꯒꯗꯕ ꯃꯇꯝ ꯌꯥꯝ ꯋꯥꯠꯂꯤ. ꯁꯛꯍꯦꯟꯕꯤꯗꯤ ꯃꯥꯕꯨ ꯃꯄꯥꯟꯗ ꯑꯃꯨꯛ ꯀꯧꯊꯣꯔꯛꯑꯣ. ꯏꯃꯧꯗꯣ ꯌꯨꯝꯗ ꯍꯟꯖꯤꯜꯂꯛꯇ꯭ꯔꯤ. ꯃꯥꯗꯤ ꯀꯗꯥꯏ ꯆꯠꯈ꯭ꯔꯤꯕ? ꯅꯨꯃꯤꯠ ꯇꯥꯔꯁꯤꯐꯥꯎ ꯌꯨꯝꯗ ꯍꯟꯖꯤꯜꯂꯛꯇ꯭ꯔꯤꯁꯤꯕꯨ ꯃꯥꯕꯨ ꯀꯗꯥꯏ ꯆꯠꯂꯤꯅꯣ? ꯍꯣꯜ ꯂꯧꯕꯨꯛꯇ ꯂꯧ ꯈꯥꯎꯕ, ꯊꯕꯛ ꯁꯨꯕ, ꯁꯦꯜ ꯇꯥꯟꯕ. ꯅꯪꯒꯤ ꯍꯤꯗꯥꯛ ꯊꯛꯅꯅꯕ ꯁꯦꯜ ꯍꯨꯟꯕ ꯉꯝꯅꯅꯕ. ꯏꯃꯧ ꯑꯁꯤꯅ ꯌꯨꯝ ꯑꯁꯤꯕꯨ ꯄꯨꯕ ꯉꯝꯅꯅꯕ ꯀꯌꯥꯗ ꯋꯥꯅ ꯍꯣꯠꯅꯔꯤꯕ. ꯑꯗꯨꯒ ꯅꯪꯅꯗꯤ ꯃꯁꯤ ꯄꯨꯝꯅꯃꯛ ꯑꯃꯠꯇ ꯈꯪꯗꯦꯅꯦ. ꯀꯩꯒꯤ ꯈꯪꯅꯤ? ꯅꯨꯄꯤ ꯃꯥꯅ ꯑꯃꯝ ꯃꯊꯦꯡꯁꯤꯗ ꯆꯠꯄ. ꯃꯥꯅꯦ ꯃꯥ ꯌꯨꯝꯁꯤꯗ ꯍꯟꯖꯤꯜꯂꯛꯈꯤꯁꯅꯨ. ꯉꯁꯤꯒꯤ ꯅꯨꯃꯤꯠꯇ ꯑꯩꯅ ꯃꯥꯕꯨ ꯃꯈꯣꯏꯒꯤ ꯃꯄꯥꯝꯗ ꯁꯣꯏꯗꯅ ꯊꯤꯟꯕꯤꯒꯅꯤ. ꯃꯃꯥ ꯃꯆꯥ ꯃꯈꯣꯏ ꯑꯅꯤꯗ ꯂꯩꯖꯔꯨꯔꯁꯅꯨ. ꯍꯩ ꯑꯉꯥꯎꯕ, ꯍꯨꯏ ꯑꯉꯥꯎꯕ, ꯁ꯭ꯋꯥꯏꯗ ꯈꯣꯡꯒꯅꯨ ꯇꯥꯅꯤꯡꯗꯦ. ꯍꯟꯖꯤꯜꯂꯛꯂꯕꯗꯤ ꯌꯥꯔꯦ. ꯏꯃꯨꯡꯗ ꯆꯪꯉꯨ. ꯏꯃꯨꯡꯗ ꯇꯨꯃꯤꯟꯅ ꯂꯩꯔꯨ. ꯃꯇꯨ ꯃꯆꯥꯕꯨ ꯅꯨꯡꯁꯤꯕ ꯉꯝꯗꯕ. ꯅꯪꯗꯤ ꯃꯤ ꯅꯠꯇꯤꯌꯦ, ꯈꯪꯉꯕ꯭ꯔꯥ? ꯀꯩ ꯏꯃꯨꯡꯗ ꯆꯪꯕꯅꯣ? ꯃꯥ ꯍꯜꯂꯛꯄ ꯉꯥꯏꯈꯤꯗꯣꯏꯅꯦ ꯑꯩꯁꯦ. ꯑꯣ ꯉꯥꯏꯌꯨ ꯅꯪ. ꯌꯨꯝꯁꯤꯗꯅꯦ ꯅꯪꯗ ꯍꯟꯖꯤꯟꯕꯤꯔꯛꯑꯅꯨ ꯍꯥꯏꯕꯕꯨ ꯍꯦꯛꯇ ꯍꯟꯖꯤꯜꯂꯛꯏ. ꯅꯪꯒ ꯑꯣꯟꯁꯤꯟꯅꯗꯨꯅ ꯋꯥ ꯉꯥꯡꯅꯔꯒ ꯃꯇꯝ ꯑꯁꯦ ꯃꯥꯡꯅꯅꯕꯅꯤ. ꯑꯁꯤ ꯍꯥꯏꯗꯨꯅ ꯂꯩꯃꯍꯜ ꯍꯧꯒꯠꯇꯨꯅ ꯏꯃꯨꯡꯗ ꯆꯪꯈꯤ. ꯃꯝꯁꯨ ꯃꯝꯁꯤꯟꯈ꯭ꯔꯕ ꯑꯗꯨꯗ ꯏꯃꯧ ꯅꯨꯄꯤꯗꯨꯕꯨ ꯉꯁꯤꯗꯤ ꯊꯦꯡꯉꯤꯗ. ꯄꯨꯡꯃꯝꯗꯤ ꯃꯝꯈ꯭ꯔꯦ ꯇꯧꯔꯤꯁꯦ. ꯃꯥ ꯍꯜꯂꯛꯑꯒ ꯋꯥꯔꯦꯅ ꯍꯥꯏꯔꯅꯤ. ꯅꯨꯃꯤꯗꯥꯡꯒꯤ ꯆꯥꯛꯁꯤꯃ ꯑꯩꯅ ꯍꯦꯛꯇ ꯊꯣꯡꯕꯤꯔꯛꯀꯦ. ꯃꯥꯅ ꯑꯣꯏꯅ ꯆꯥꯛꯈꯨꯝ ꯆꯪꯗꯨꯅ ꯆꯥꯛ ꯃꯩ ꯊꯥꯒꯠꯈ꯭ꯔꯦ. ꯁꯥꯖꯧꯗꯤ ꯃꯄꯥꯟꯗꯨꯗ ꯑꯗꯨꯃꯛ ꯐꯝꯂꯤ. ꯁꯛꯍꯦꯟꯕꯤ ꯃꯈꯨꯠꯇ ꯈꯥꯎ ꯑꯗꯨꯃ ꯌꯥꯜꯂꯗꯨꯅ ꯃꯝꯁꯤꯟꯈꯤꯕ ꯑꯗꯨꯗ ꯇꯍꯥ ꯌꯨꯝ ꯊꯝꯅ ꯆꯦꯜꯂꯛꯏ. ꯃꯥꯡꯒꯣꯜꯗ ꯃꯄꯨꯔꯣꯏꯕꯅ ꯐꯝꯗꯨꯅ ꯂꯩꯔꯤꯕꯗꯨ ꯎꯏ. ꯃꯥꯅ ꯍꯥꯏ. ꯉꯁꯤꯗꯤ ꯉꯟꯅ ꯍꯟꯖꯤꯟꯕꯤꯔꯛꯑꯝꯃꯤꯗꯅ ꯐꯔꯦꯗ. ꯑꯁꯤ ꯍꯥꯏꯗꯨꯅ ꯃꯈꯣꯡꯗꯨ ꯃꯥꯡꯒꯣꯜꯗ ꯊꯥꯡꯒꯠꯂꯤ. ꯃꯁꯤꯗ ꯁꯥꯖꯧꯅ ꯍꯥꯏ. ꯍꯩ ꯅꯪ ꯉꯥꯏꯈꯣ. ꯏꯃꯨꯡꯗ ꯅꯪ ꯆꯪꯈꯤꯕ ꯌꯥꯔꯣꯏ. ꯃꯄꯨꯔꯣꯏꯕꯒꯤ ꯋꯥꯍꯩꯁꯤꯗ ꯆꯞ ꯂꯦꯞꯇꯨꯅ ꯌꯦꯡꯊꯣꯛꯏ. ꯁꯥꯖꯧꯅ ꯃꯈꯥ ꯇꯥꯗꯨꯅ ꯍꯥꯏ. ꯏꯀꯥꯏꯗꯕꯤ, ꯌꯨꯝꯁꯤꯗ ꯂꯩꯕꯤꯔꯨꯅꯨ ꯍꯥꯏꯕꯁꯤ ꯅꯪ ꯌꯥꯗꯦꯅꯦ. ꯉꯁꯤꯗꯤ ꯅꯃꯥꯅ ꯆꯥꯕ ꯑꯣꯏꯅ ꯅꯌꯨꯝꯗ ꯊꯤꯟꯕꯤꯔꯗꯕꯅꯤ. ꯑꯁꯤ ꯍꯥꯏꯗꯨꯅ ꯁꯛꯍꯦꯟꯕꯤꯒꯤ ꯃꯈꯨꯠꯇꯨ ꯄꯥꯏꯗꯨꯅ ꯃꯈꯥꯗ ꯁꯠ ꯍꯦꯛꯇ ꯆꯤꯡꯊꯩ. ꯁꯛꯍꯦꯟꯕꯤꯅ ꯃꯈꯣꯏ ꯇꯥꯆꯧ, ꯀꯩꯅꯣ ꯇꯧꯕꯤꯔꯤꯕꯁꯤꯕꯣ? ꯑꯩ ꯆꯠꯄ ꯉꯝꯃꯣꯏ. ꯑꯩ ꯃꯐꯝꯁꯤꯗ ꯑꯗꯨꯃꯛ ꯂꯩꯖꯒꯦ. ꯅꯪ ꯃꯐꯝꯁꯤꯗ ꯂꯩꯕ ꯌꯥꯔꯣꯏꯅꯦ. ꯅꯪꯕꯨ ꯊꯤꯟꯗꯣꯛꯀꯅꯤ. ꯑꯗꯨꯒ ꯅꯨꯄꯤ ꯑꯃ ꯌꯨꯝꯁꯤꯗ ꯄꯨꯁꯤꯟꯗꯨꯅ ꯑꯩꯅ ꯊꯝꯒꯅꯤ. ꯃꯈꯣꯏ ꯇꯥꯆꯧ, ꯂꯥꯎ ꯍꯧꯖꯤꯛꯃꯛ ꯅꯪꯕꯨ ꯊꯤꯜꯂꯒꯦ ꯂꯥꯎ. ꯑꯁꯤ ꯍꯥꯏꯗꯨꯅ ꯁꯛꯍꯦꯟꯕꯤꯒꯤ ꯃꯈꯨꯠꯇꯨ ꯄꯥꯏꯗꯨꯅ ꯆꯤꯡꯅꯅꯕ ꯍꯣꯠꯅꯩ. ꯆꯥꯛꯈꯨꯝꯗ ꯂꯩꯔꯤꯕ ꯂꯩꯃꯍꯜꯅ ꯃꯄꯥꯜꯗ ꯂꯥꯎꯅꯔꯤꯕꯗꯨ ꯇꯥꯔꯗꯨꯅ ꯊꯨꯅ ꯌꯥꯡꯅ ꯃꯄꯥꯜ ꯇꯝꯅ ꯊꯣꯔꯛꯏ. ꯃꯆꯥꯅꯨꯄꯥꯒꯤ ꯂꯨꯖꯗꯕ ꯃꯑꯣꯡ ꯃꯇꯧꯗꯨ ꯎꯕꯗ ꯁꯥꯎꯅꯤꯡꯃꯟꯈ꯭ꯔꯗꯨꯅ ꯁꯠ ꯆꯪꯁꯤꯟꯗꯨꯅ ꯃꯈꯨꯕꯥꯛ ꯑꯗꯨꯅ ꯃꯆꯥꯅꯨꯄꯥꯒꯤ ꯃꯃꯥꯏ ꯑꯗꯨꯗ ꯈꯨꯄꯥꯛꯅ ꯁꯦꯠ ꯊꯥꯏ. ꯑꯗꯨꯒ ꯍꯥꯏ. ꯅꯪ ꯑꯁꯤ ꯑꯩꯅ ꯍꯦꯛ ꯄꯣꯛꯆꯕ ꯏꯆꯥꯅꯤꯀꯣ.
ꯑꯩꯅ ꯀꯔꯤ ꯏꯔꯥꯜ ꯂꯪꯖꯈꯤꯗꯨꯅ ꯅꯪꯒꯨꯝꯕ ꯏꯆꯥ ꯑꯃꯕꯨ ꯑꯩꯒꯤ ꯑꯣꯏꯅ ꯐꯪꯖꯔꯤꯕꯅꯣ? ꯅꯪ ꯑꯣꯏꯅ ꯌꯨꯝ ꯑꯁꯤꯗ ꯂꯩꯕꯤꯔꯅꯨ, ꯆꯠꯈ꯭ꯔꯣ ꯌꯥꯔꯦ. ꯑꯃꯨꯛ ꯍꯟꯅ ꯃꯐꯝ ꯑꯁꯤꯗ ꯅꯪ ꯍꯜꯂꯛꯀꯅꯨ. ꯏꯃꯧ ꯑꯃꯗꯤ ꯏꯁꯨꯒ ꯌꯨꯝ ꯑꯁꯤꯗ ꯏꯪꯅ ꯆꯤꯛꯅ ꯑꯃꯨꯛꯇ ꯑꯩꯈꯣꯏ ꯂꯩꯖꯍꯧꯈꯤꯒꯦ. ꯆꯠꯈ꯭ꯔꯣ ꯆꯠꯂꯣ. ꯃꯃꯧ ꯅꯨꯄꯤꯒꯤ ꯃꯈꯨꯠ ꯄꯥꯏꯗꯨꯅ ꯆꯤꯡꯁꯜꯂꯤ. ꯕꯦꯃꯥ, ꯂꯥꯎ ꯂꯥꯎ, ꯏꯃꯨꯡꯗ ꯆꯪꯉꯁꯤ ꯂꯥꯎ. ꯋꯥ ꯃꯈꯥ ꯇꯥꯔꯝꯗ ꯃꯃꯧ ꯅꯨꯄꯤꯕु ꯄꯨꯁꯤꯟꯗꯨꯅ ꯏꯃꯨꯡ ꯆꯪꯈꯤ. ꯁꯥꯖꯧ ꯂꯦꯞꯇꯨꯅ ꯂꯩꯍꯧꯏ. ꯑꯁꯨꯝꯅ ꯁꯛꯍꯦꯟꯕꯤꯅ ꯌꯨꯝ ꯑꯁꯤꯕꯨ ꯄꯨꯗꯨꯅ ꯁꯨꯝ ꯂꯩꯔꯛꯄꯅ ꯏꯈꯪ ꯈꯪꯍꯧꯗꯅ ꯃꯥꯒꯤ ꯃꯁꯥꯗꯨ ꯌꯥꯝꯅ ꯀꯟꯅ ꯍꯦꯛꯇ ꯉꯝꯁꯤꯜꯂꯛꯇꯦ. ꯂꯩꯃꯍꯜꯗꯤ ꯃꯃꯧ ꯅꯨꯄꯤꯅ ꯑꯁꯨꯝꯅ ꯍꯟꯗꯛ ꯀꯟꯅ ꯅꯥꯔꯛꯄ ꯑꯁꯤꯗ ꯃꯊ꯭ꯋꯥꯏꯗꯨ ꯌꯥꯝꯅ ꯋꯥꯖꯩ. ꯁꯛꯍꯦꯟꯕꯤꯗꯤ ꯀꯟꯅ ꯅꯥꯕꯅ ꯐꯝꯖꯥꯎ ꯑꯗꯨꯗ ꯍꯤꯞꯇꯨꯅ ꯑꯗꯨꯃꯛ ꯂꯩꯈ꯭ꯔꯦ. ꯂꯥꯡꯂꯦꯟꯁꯨ ꯃꯃꯥ ꯑꯅꯥꯕꯤꯒꯤ ꯃꯅꯥꯛꯇ ꯂꯦꯡꯗꯅ ꯂꯩꯈ꯭ꯔꯦ. ꯏꯃꯨꯡꯒꯤ ꯊꯕꯛ ꯄꯨꯝꯅꯃꯛ ꯂꯩꯃꯍꯜꯅ ꯂꯣꯏꯅ ꯇꯧꯔꯦ. ꯑꯃꯔꯣꯝꯗ ꯁꯥꯖꯧ, ꯃꯥꯒꯤ ꯅꯨꯄꯤꯅ ꯑꯁꯤ ꯌꯧꯅ ꯉꯝꯗ꯭ꯔꯕ ꯑꯁꯤꯗ ꯉꯁꯤ ꯐꯥꯎꯕ ꯍꯟꯅ ꯌꯦꯡꯗꯦ. ꯃꯥꯒꯤ ꯊꯣꯛꯄ ꯍꯥꯟꯅꯒꯨꯝ ꯍꯥꯃꯨ ꯍꯥꯃꯨ ꯑꯗꯨꯃꯛ ꯂꯩꯔꯤ. ꯌꯥꯆꯪꯂꯛꯄ ꯃꯇꯝꯅꯤ. ꯂꯩꯃꯍꯜꯅ ꯆꯥꯛꯈꯨꯝꯗ ꯆꯪꯗꯨꯅ ꯆꯥꯛ ꯑꯗꯨ ꯉꯟꯅ ꯊꯣꯡꯒꯠꯄ ꯍꯧꯈ꯭ꯔꯦ. ꯁꯛꯍꯦꯟꯕꯤ ꯃꯁꯥꯗꯨ ꯆꯨꯝꯅ ꯑꯁꯨꯝ ꯍꯤꯞꯇꯨꯅ ꯂꯩꯔꯝꯕꯗꯒꯤ ꯍꯣꯜꯂꯤꯕ ꯁꯣꯔ ꯑꯗꯨ ꯐꯨꯟꯒꯠꯂꯛꯏ. ꯃꯍꯥꯛ ꯁꯣꯔ ꯍꯣꯟꯕ ꯋꯥꯔꯛꯂꯦ. ꯃꯊꯕꯥꯛ ꯑꯗꯨ ꯊꯥꯡꯒꯠꯇꯨꯅ ꯁꯣꯔ ꯑꯗꯨ ꯆꯥꯎꯅ ꯆꯥꯎꯅ ꯍꯣꯜꯂꯛꯏ. ꯂꯥꯡꯂꯦꯟ ꯃꯃꯥꯒꯤ ꯃꯇꯧ ꯑꯗꯨꯗ ꯄꯥꯈꯠꯄ ꯑꯃ ꯌꯥꯎꯅ ꯐꯨꯛ ꯍꯧꯒꯠꯇꯨꯅ ꯆꯥꯛꯈꯨꯝ ꯇꯝꯅ ꯆꯦꯟꯗꯨꯅ ꯃꯕꯣꯛꯇ ꯄꯥꯎ ꯇꯝꯃꯤ. ꯕꯨꯕꯣꯛ, ꯕꯨꯕꯣꯛ, ꯏꯃꯥꯗꯣ ꯀꯩꯅꯣꯝꯃ ꯇꯧꯍꯧꯔꯦ. ꯅꯃꯥ ꯀꯩꯗꯧꯔꯕ? ꯑꯁꯤ ꯍꯥꯏꯗꯨꯅ ꯍꯧꯒꯠꯇꯨꯅ ꯃꯥꯁꯨ ꯆꯦꯜꯂꯤ. ꯃꯃꯧ ꯅꯨꯄꯤꯅ ꯇꯧꯔꯝꯂꯤꯕ ꯃꯑꯣꯡ ꯃꯇꯧ ꯑꯗꯨ ꯃꯍꯥꯛ ꯎꯔꯦ. ꯃꯍꯥꯛꯅ ꯍꯦꯟꯅ ꯄꯥꯈꯠꯂꯤ. ꯆꯪꯁꯤꯟꯗꯨꯅ, ꯁꯛꯍꯦꯟꯕꯤ, ꯁꯛꯍꯦꯟꯕꯤ, ꯏꯃꯧꯕꯨ ꯀꯩꯗꯧꯔꯒꯦ? ꯁꯦ, ꯁꯣꯔꯗꯨ ꯇꯞꯅ ꯍꯣꯜꯂꯨ. ꯀꯩꯁꯨ ꯇꯧꯔꯣꯏꯁꯤ, ꯇꯞꯅ ꯇꯞꯅ ꯍꯣꯜꯂꯨꯁꯤ. ꯃꯈꯨꯕꯥꯛ ꯑꯗꯨꯅ ꯃꯃꯧ ꯅꯨꯄꯤꯒꯤ ꯃꯊꯕꯥꯛ ꯑꯗꯨꯗ ꯅꯝꯕꯤꯗꯨꯅ ꯁꯣꯔ ꯆꯥꯎꯅ ꯍꯣꯜꯂꯤꯕꯗꯨ ꯐꯥꯊꯅꯕ ꯀꯟꯅ ꯍꯣꯠꯅꯩ. ꯁꯦ, ꯀꯩꯁꯨ ꯇꯧꯔꯣꯏꯁꯤ, ꯇꯞꯅ ꯇꯞꯅ ꯁꯣꯔ ꯍꯣꯜꯂꯨ, ꯀꯟꯅ ꯍꯣꯟꯒꯅꯨꯀꯣ. ꯎꯆꯤꯟ ꯅꯥꯆꯤꯟꯅ ꯁꯛꯍꯦꯟꯕꯤ ꯃꯥꯅ ꯍꯧꯖꯤꯛ ꯇꯧꯔꯝꯕ ꯃꯑꯣꯡ ꯑꯗꯨ ꯅꯦꯝꯊꯈ꯭ꯔꯦ. ꯈꯔ ꯃꯈꯩꯗꯤ ꯂꯩꯃꯍꯜ ꯁꯥꯐꯔꯤ. ꯃꯃꯧ ꯅꯨꯄꯤꯒꯤ ꯃꯅꯥꯛꯇꯒꯤ ꯃꯍꯥꯛ ꯍꯦꯟꯗꯣꯛꯅꯤꯡꯗ꯭ꯔꯦ. ꯁꯥꯖꯧꯁꯨ ꯃꯌꯨꯝꯗ ꯍꯟꯖꯤꯜꯂꯛꯂꯦ. ꯃꯈꯣꯏꯒꯤ ꯀꯥꯗ ꯆꯪꯉꯤ. ꯃꯃꯥ ꯂꯩꯔꯝꯕ ꯑꯗꯨꯗ, ꯏꯃꯥ, ꯀꯔꯤ ꯇꯧꯔꯒꯦ? ꯃꯆꯥꯅꯨꯄꯥꯗ ꯃꯨꯟꯅ ꯌꯦꯡꯗꯨꯅ, ꯏꯃꯥꯒꯤ ꯏꯕꯨꯡꯉꯣ, ꯅꯪꯁꯦ ꯀꯔꯝꯕ ꯃꯇꯝꯗ ꯋꯥꯈꯜ ꯇꯥꯔꯛꯀꯅꯤ? ꯀꯩꯅꯣ ꯏꯃꯥ? ꯅꯪꯒꯤ ꯅꯨꯄꯤꯅ ꯁꯤ ꯌꯧꯅ ꯃꯁꯥ ꯉꯝꯗꯗꯨꯅ ꯂꯩꯔꯁꯤꯐꯥꯎ ꯅꯪꯅ ꯍꯦꯛ ꯍꯟꯅ ꯌꯦꯡꯗꯕ ꯉꯝꯃꯤꯅꯦ. ꯃꯥꯕꯨ ꯅꯥꯔꯕ? ꯀꯌꯥꯝ ꯀꯟꯅꯅꯣ? ꯅꯥꯔꯗꯤ ꯀꯣꯛ ꯁꯤꯖꯔꯁꯅꯨ. ꯑꯗꯨꯒꯤꯔꯣ ꯏꯃꯥꯅ ꯋꯥꯔꯤꯁꯦ? ꯍꯩ, ꯅꯪ ꯁꯤꯕꯨ ꯀꯔꯝꯕ ꯃꯤꯅꯣ? ꯑꯁꯨꯛ ꯌꯥꯝꯅ ꯃꯤꯅꯨꯡꯁꯤ ꯌꯥꯎꯗꯕ. ꯅꯪ ꯁꯣꯏꯗꯅ ꯏꯃꯧꯒꯤ ꯄꯥꯞ ꯄꯨꯒꯅꯤꯀꯣ. ꯀꯩꯒꯤ ꯄꯥꯞꯅꯣꯗ ꯏꯃꯥ? ꯄꯥꯞꯇꯤ ꯃꯥꯅ ꯑꯣꯏꯅ ꯄꯨꯒꯗꯕꯅꯦ. ꯍꯦ, ꯅꯪ ꯅꯣꯡꯃ ꯅꯠꯇ꯭ꯔꯒ ꯅꯣꯡꯃꯗꯤ ꯁꯣꯏꯗꯅ ꯅꯤꯡꯉꯝꯗꯕ ꯐꯥꯎꯔꯛꯀꯅꯤ. ꯅꯪꯒꯤ ꯍꯤꯗꯥꯛ ꯑꯗꯨꯅ ꯅꯪꯒꯤ ꯄꯨꯟꯁꯤꯕꯨ ꯂꯩꯕ ꯉꯝꯕ꯭ꯔꯥ ꯌꯦꯡꯉꯨ. ꯃꯇꯨ ꯃꯆꯥꯕꯨ ꯅꯨꯡꯁꯤꯕ ꯉꯝꯗꯕ ꯅꯪꯗ ꯁꯤꯈ꯭ꯔꯣꯅꯦꯍꯦ. ꯑꯩꯈꯣꯏ ꯑꯃꯨꯛꯇ ꯋꯥꯏ ꯁꯪꯅ ꯂꯩꯍꯧꯒꯦ. ꯍꯣꯏ ꯏꯃꯥ, ꯅꯆꯥ ꯑꯩꯗꯤ ꯁꯨꯛꯁꯤ ꯍꯦꯛ ꯁꯤꯕꯤꯔꯣꯏ. ꯁꯤꯒꯗꯕꯗꯤ ꯃꯥꯅ ꯍꯤꯡꯗꯨꯅ ꯂꯩꯕꯅ ꯀꯩ ꯀꯥꯟꯅꯤ? ꯃꯆꯥꯅꯨꯄꯥꯒꯤ ꯑꯣꯜꯂꯣ ꯌꯥꯗ꯭ꯔꯕ ꯊꯃꯣꯏ, ꯅꯨꯡꯒꯨꯝ ꯀꯟꯈ꯭ꯔꯕ ꯊꯃꯣꯏ ꯑꯁꯤꯗ ꯃꯥꯅ ꯋꯥꯍꯩ ꯀꯌꯥ ꯍꯥꯏꯗꯨꯅꯁꯨ ꯄꯦꯠꯊꯕ ꯉꯝꯂꯔꯣꯏ ꯍꯥꯏꯕ ꯃꯍꯥꯛ ꯈꯪꯗꯨꯅ ꯆꯥꯛꯈꯨꯝꯂꯣꯝꯗ ꯆꯨꯝꯗ꯭ꯔꯤꯡ ꯊꯣꯛꯈ꯭ꯔꯦ. ꯁꯥꯖꯧ ꯐꯝꯖꯥꯎ ꯑꯗꯨꯗ ꯂꯣꯡꯅ ꯍꯤꯞꯊꯈꯤ. ꯂꯥꯡꯂꯦꯟ ꯏꯃꯥꯒꯤ ꯃꯅꯥꯛꯇ ꯃꯃꯤꯠ ꯑꯗꯨꯅ ꯃꯄꯥꯕꯨꯡꯗ ꯌꯦꯡꯗꯨꯅ ꯂꯩꯔꯤ. ꯅꯨꯃꯤꯗꯥꯡꯒꯤ ꯊꯦꯡꯖꯤꯜꯂꯛꯂꯕ ꯃꯇꯝꯅꯤ. ꯃꯈꯣꯏ ꯄꯨꯝꯅꯃꯛ ꯂꯣꯏꯅ ꯇꯨꯝꯅꯈ꯭ꯔꯦ. ꯁꯛꯍꯦꯟꯕꯤꯁꯨ ꯇꯨꯝꯂꯤ. ꯁꯛꯍꯦꯟꯕꯤꯒꯤ ꯃꯅꯥꯛꯇ ꯂꯥꯡꯂꯦꯟꯁꯨ ꯇꯨꯝꯂꯤ. ꯃꯇꯝ ꯑꯁꯤꯗ ꯁꯥꯖꯧꯗꯨ ꯃꯃꯤꯠ ꯁꯠ ꯄꯥꯡꯊꯣꯛꯇꯨꯅ ꯐꯨꯛ ꯍꯧꯒꯠꯂꯛꯏ. ꯑꯗꯨꯒ ꯅꯤꯡꯉꯥꯏꯗꯅ ꯇꯨꯝꯂꯤꯕ ꯃꯥꯒꯤ ꯅꯨꯄꯤꯗ ꯃꯃꯤꯠ ꯑꯅꯤꯗꯨ ꯂꯥꯎꯊꯣꯛꯇꯨꯅ ꯌꯦꯡꯉꯤ. ꯋꯥꯈꯜꯗꯅ ꯑꯁꯨꯝꯅ ꯈꯜꯂꯤ. ꯑꯩꯅꯁꯨ ꯌꯥꯝ ꯄꯥꯝꯖꯗꯕ ꯅꯨꯄꯤꯁꯤꯕꯨ ꯀꯣꯛ ꯍꯦꯛꯇ ꯍꯥꯠꯇꯣꯛꯑꯒꯦꯗ. ꯑꯩꯅ ꯃꯥꯕꯨ ꯃꯄꯥꯝꯗ ꯍꯟꯗꯨꯅ ꯂꯩꯈ꯭ꯔꯣꯅ ꯍꯟꯖꯤꯟ ꯍꯟꯖꯤꯟ ꯍꯥꯏꯔꯕꯁꯨ ꯃꯥꯅ ꯌꯥꯕ ꯀꯧꯕ ꯂꯩꯇ꯭ꯔꯦ. ꯑꯗꯨꯅ ꯉꯁꯤ ꯍꯦꯛꯇ ꯃꯥꯅ ꯇꯨꯝꯂꯤꯉꯩ ꯑꯁꯤꯗ ꯃꯈꯧꯔꯤ ꯆꯔꯝꯕꯁꯦ ꯃꯦꯠꯇꯨꯅ ꯍꯥꯠꯂꯒꯦ. ꯃꯥꯒꯤ ꯋꯥꯈꯜꯗ ꯑꯁꯨꯝꯅ ꯇꯧꯔꯒꯦ ꯍꯥꯏꯅ ꯆꯞ ꯌꯨꯡꯅ ꯈꯜꯂꯗꯨꯅ ꯃꯍꯥꯛ ꯍꯧꯒꯠꯂꯤ. ꯑꯗꯨꯒ ꯃꯈꯣꯡ ꯊꯥꯡꯗꯨꯅ ꯆꯪꯁꯤꯜꯂꯤ. ꯃꯈꯨꯠ ꯑꯅꯤꯗꯨ ꯇꯤꯡꯊꯣꯛꯇꯨꯅ ꯁꯛꯍꯦꯟꯕꯤꯒꯤ ꯃꯈꯧꯔꯤ ꯑꯗꯨꯕꯨ ꯃꯦꯠꯂꯗꯕꯅꯤ ꯍꯥꯏꯕꯒꯤ ꯃꯑꯣꯡꯗ ꯂꯩꯈ꯭ꯔꯦ. ꯊꯤꯟꯊꯕ ꯇꯧꯗꯅ ꯃꯈꯨꯠ ꯑꯗꯨꯅ ꯇꯥꯞ ꯍꯦꯛꯇ ꯁꯛꯍꯦꯟꯕꯤꯒꯤ ꯃꯈꯧꯔꯤ ꯑꯗꯨꯗ ꯃꯦꯠꯂꯤ. ꯃꯇꯥꯡ ꯑꯁꯤ ꯆꯥꯅꯅ ꯂꯥꯡꯂꯦꯟꯁꯨ ꯃꯤꯀꯞ ꯍꯦꯛ ꯊꯣꯔꯛꯏ. ꯃꯥꯒꯤ ꯃꯄꯥꯅ ꯃꯃꯥꯗ ꯇꯧꯔꯤꯕ ꯃꯇꯧꯗꯨ ꯎꯕꯗ ꯐꯨꯛ ꯍꯧꯒꯠꯇꯨꯅ ꯀꯣꯏꯔꯥꯎ ꯂꯥꯎꯏ. ꯃꯄꯥꯒꯤ ꯃꯈꯨꯠ ꯑꯗꯨꯕꯨ ꯄꯥꯏꯗꯨꯅ ꯀꯟꯅ ꯆꯤꯡꯊꯣꯛꯅꯕ ꯍꯣꯠꯅꯩ. ꯑꯗꯨꯕꯨ ꯉꯝꯗꯦ. ꯁꯛꯍꯦꯟꯕꯤ ꯃꯈꯣꯡ ꯃꯈꯨꯠꯇꯨ ꯐꯤꯗꯤꯡ ꯐꯤꯗꯤꯡ ꯀꯥꯎꯗꯨꯅ ꯂꯩꯈ꯭ꯔꯦ. ꯇꯨꯝꯂꯝꯕ ꯂꯩꯃꯍꯜꯁꯨ ꯑꯗꯨꯝꯅ ꯃꯁꯨ ꯅꯨꯄꯤꯅ ꯑꯍꯤꯡ ꯑꯗꯨꯗ ꯀꯟꯅ ꯂꯥꯎꯔꯛꯄꯒꯤ ꯈꯣꯟꯖꯦꯜ ꯑꯗꯨ ꯇꯥꯕꯗ ꯀꯩꯗꯧꯕ ꯌꯥꯎꯔꯕꯖꯥꯠꯅꯣ ꯍꯥꯏꯗꯨꯅ ꯏꯄꯥ ꯄꯥꯈꯠꯅ ꯐꯨꯛ ꯍꯧꯒꯠꯇꯨꯅ ꯃꯈꯣꯏꯒꯤ ꯀꯥ ꯇꯝꯅ ꯆꯪꯉꯤ. ꯍꯟꯅ ꯌꯦꯡꯂꯨꯕꯗ ꯃꯥꯒꯤ ꯃꯆꯥꯅꯨꯄꯥꯅ ꯇꯧꯔꯝꯂꯤꯕ ꯃꯑꯣꯡ ꯃꯇꯧ ꯑꯗꯨ ꯎꯔꯦ. ꯊꯨꯅ ꯌꯥꯡꯅ ꯆꯪꯁꯤꯟꯗꯨꯅ ꯃꯆꯥꯅꯨꯄꯥꯒꯤ ꯃꯈꯨꯠ ꯑꯗꯨ ꯇꯥꯞ パꯏꯗꯨꯅ ꯀꯟꯅ ꯆꯤꯡꯊꯣꯛꯏ. ꯑꯗꯨꯒ ꯃꯈꯨꯠ ꯈꯨꯕꯥꯛ ꯑꯅꯤ ꯑꯗꯨꯅ ꯑꯍꯨꯝꯂꯛ ꯁꯦꯠ ꯁꯦꯠ ꯂꯥꯎꯅ ꯊꯥꯏ. ꯑꯗꯨꯒ ꯍꯥꯏ, ꯅꯪꯕꯨ ꯁꯥ ꯑꯣꯜꯂꯕ꯭ꯔꯣ? ꯑꯁꯤꯒꯨꯝꯕ ꯂꯝꯆꯠ, ꯅꯪꯒꯤ ꯅꯨꯄꯤꯗꯕꯨ ꯑꯁꯤꯒꯨꯝꯕ ꯂꯝꯆꯠ.
Sagenbi makhut aduna makhawrida paija lokto ahu ahu haiduna khuri. Mahak tasengna wari. Leimahalna makha tai. Nongma natraga nongmadi nangse soiduna wakhal tarakini haina khanduna. Nama aina khangduna leirakibani. Wakhal tarakpagi mahutta nangna asigumba lamchat. Imagi bungo nang yumsida leibiranu. Nang chakroba. Ima nangina khongpaiduna haijaraki. Nang amukta chatkro. Imau amadi isuga amukta ingna chikna lehogi. Pamungdagi Sagenbina mapuroibada yengduna kapna kapna haijay. Nangna pengani hairabadi. Aibu hali. Nakuduna aibu hatpada. Aina karisu saugudaba leiti. Aibu hali. Ai hingningje. Ai makhatana hingningje. Wahaisi haiduna mahang henna kapthorakde. Leimahalna amuk hai. Nangna yumasidagi chatloi hairagana. Aikhoi pumna makhalu. Nahakna thanda yumsida nungaina leijahuru. Langlendi mamina ukiba mataw aduda masado tasengna kiye. Masa pumba tasinduna. Ma, ayam kiye. Ako'y papungse, ayam kiye. Ay kiye, ma. Sagenbi taw pa mamakhangda machanupibu mathada chetna kunsinduna kapjay. Pumna mag-urabasu sajaw, magi thamoyda minungshi haiba adumakhak phawdri. Sahing jaba sa amana khangadaba wakhalda tawduna mahak leiri. Leimahalna amuk hai. Karigumba, asigi mawang matawase makhatana nangna tawba thoklaba. Nang imabu phate haigana. Icha oirabasu nangbu thangna thinduna aina hatkani. Hui angawba sahing jaba sa. Sajaw makhong thangduna mapalomda thoki. Leimahal mamang nupigi manakta famtai aduga kapli tawduna. Aikhoina hojik tawgadaba sibu karino. Ima, ayang wari. Namaw yang wari. Yumsida, namaw ina sukuiba. Awaba kaya mayoknaduna hinglakpa asid. Ngasipaw ay hinjila asidagi. Wari haiba wahay asi kag haidri. Aduba ima, namaw ngasidi wahay asi haidaba ngamlakti. Namaw tasena wari. May jakse, namaw mo kayam kuina khangduna leiko haiba no ima. Asi haiduna mahak mathamoy adu sok na kapchay. Leimahal haifam to pamama khangdana leiri. Yengoy, se, imawgidamo ima leiri sidi. Nang kaisu wagano. Se, kapkan. Nang nasanariba. Anaba mo hinjilagan. Kapkan. Ngaside Sagenbi mahak makol thokna ingagi nungjudagi su henna pirang adu sinthaduna kapjari. Mamang nupigi mitlu pirang adubu leimahal yengba ngamjade. Asumna ahing asima haujinkre mathangi numitni. Sajaw sunganta mayumdagi thokre. Somdana Sagenbi di magi anabadu henna amuka henjinduna leire. Leimahal mathwai wai. Asumna sum leibana karisu kanar. Aduna ai maiba mukta kaurudu. Laya mukta kurumkiki. Masunupibu yengduna hai. Langlen, bubokne, namagi lai kurumnaba maiba mukta kauruki. Nang namagi nakta lengdana leiramuko. Hoi bubo, ase hairamduna leimahal mayumdagi thokre. Maiba saba tonjawgi yumtamna chatuna, mamong nupigi anaba adu yengbiduna, phananaba lai amukta kurumbinanaba haizari. Maiba tonjawsu hoi haiduna kudak aduda lagre. Kudak aduda lai kurumnaba mapot machay suna langle. Maiba tonjawna kudak aduda lai kurumle. Lai kurumbada loiraduna mana leimahalda asumna hai. Kaisu tawroida hena pakhatkanu. Yamna luba anaba nate. Anaba sina nongmagi phibam lusilap asum henjalakpa asidane. Aidi wakhalase yamna warurabani. Hawjikti kaisu tawroida. Ainasu lai kurumlaba sidi. Soidana pharanida. Nongmanini yengle. Adubu Sagenbi anaba sidi karisu phaba kawba leiramde. Hena phibam sokchilagre. Leimahalsu kari tawgadabano haiba haifam ama khangzadre. Masu phana kannadi hotnabane. Asumna nongmanini leisinkhre. Sagenbi wa phawba phajana haiba ngangba ngamlaktre. Machanupibu yengduna mana hai. Imagi bema. Imana karigumba. Laibak thikiba thoklabasu. Nang boboka nungaina leirauko. Ima kainu nang haidubo. Adumna haiganu. Ima thazadre. Makhatana imase hinkigani haiba thazadre. Yaro ima nachaigi nakta lengdana dum leigadabane. Leimahalsu changlakle aduga haire. Namana jana khoi anibu kari wari sanarinone. Ima namaugi punsise handaki matang asida loigadaba male. Makhatana hinkigani haiba namau thazadre. Karigumba
ꯅꯃꯧꯅ ꯂꯥꯏꯕꯛ ꯊꯤꯈꯤꯕ ꯊꯣꯛꯂꯕꯗꯤ ꯏꯆꯥ ꯑꯁꯤꯕꯨ ꯏꯃꯥꯅ ꯆꯥꯎꯅꯅꯕ ꯌꯣꯛꯄꯤꯌꯨꯀꯣ꯫ ꯁꯛꯍꯦꯟꯕꯤ, ꯅꯪꯅ ꯋꯥꯈꯜꯗꯣ ꯍꯦꯟꯅ ꯄꯪꯈꯟꯗ ꯈꯟꯖꯤꯜꯂꯤ꯫ ꯅꯪ ꯀꯩꯁꯨ ꯇꯧꯔꯣꯏꯌꯦ꯫ ꯏꯃꯥꯈꯣꯏ ꯂꯩꯔꯤꯁꯤꯗꯤ ꯏꯃꯧ ꯀꯩꯁꯨ ꯇꯧ꯫ ꯄꯨꯟꯁꯤꯒꯤ ꯑꯋꯥꯕ ꯃꯆꯥꯛ ꯀꯌꯥꯁꯦ ꯃꯥꯌꯣꯛꯅꯗꯨꯅ ꯏꯄꯨꯔꯣꯏꯕꯅ ꯋꯥꯈꯜ ꯇꯥꯔꯛꯄ ꯃꯥꯒꯤ ꯃꯇꯨ ꯃꯆꯥꯕꯨ ꯅꯨꯡꯁꯤꯕ ꯃꯁꯛ ꯈꯪꯂꯛꯄ ꯃꯇꯝ ꯑꯗꯨꯐꯥꯎ ꯑꯩ ꯂꯩꯅꯤꯡꯂꯝꯕꯅꯤ꯫ ꯑꯗꯨꯕꯨ ꯏꯃꯥ, ꯅꯃꯧ ꯐꯪꯗ꯭ꯔꯦ꯫ ꯅꯃꯧꯅ ꯅꯤꯡꯖꯕ ꯑꯁꯦ ꯐꯪꯗ꯭ꯔꯦ꯫ ꯑꯩꯅ ꯆꯠꯈ꯭ꯔꯕꯁꯨ ꯃꯈꯣꯏ ꯇꯥꯆꯧꯅ ꯄꯥꯝꯂꯤꯕ ꯅꯨꯄꯤ ꯑꯃꯕꯨ ꯊꯤꯕ ꯍꯥꯏꯕꯗꯣ ꯃꯅꯤꯡ ꯊꯨꯡꯖꯔꯁꯅꯨ꯫ ꯑꯗꯨꯕꯨ ꯏꯃꯥ, ꯂꯥꯏꯕꯛ ꯊꯤꯔꯕꯤꯅꯁꯨ ꯂꯥꯡꯂꯦꯟ ꯑꯁꯤꯕꯨꯗꯤ ꯂꯨꯅ ꯆꯥꯟꯅ ꯇꯧꯔꯛꯎꯀꯣ꯫ ꯁꯣꯝꯗꯅ ꯍꯤꯗꯥꯛ ꯊꯛꯄ ꯍꯤꯗꯥꯛ ꯉꯥꯎꯕ ꯁꯥꯖꯧꯗꯦ ꯂꯝꯕꯤꯗ ꯆꯠꯄ ꯂꯩꯁꯥꯕꯤꯒꯤ ꯃꯈꯨꯠ ꯄꯥꯏꯗꯨꯅ ꯆꯤꯡꯒꯦ ꯍꯥꯏꯅ ꯇꯧꯔꯝꯃꯤ ꯍꯥꯏꯗꯨꯅ ꯈꯨꯜ ꯂꯩꯀꯥꯏꯒꯤ ꯅꯨꯄꯥ ꯃꯈꯩꯅ ꯍꯨꯞꯇꯨꯅ ꯑꯃꯨꯛ ꯇꯣꯏꯕ ꯀꯥꯎꯕꯋꯣ ꯅꯦꯠꯄꯋꯣ ꯇꯧꯔꯝꯃꯤ꯫ ꯑꯗꯨꯝꯅ ꯐꯨꯕꯗꯨꯗ ꯁꯥꯖꯧ ꯍꯤꯗꯥꯛ ꯉꯥꯎꯕ ꯑꯗꯨꯒ ꯁ꯭ꯋꯥꯏ ꯃꯥꯡꯉꯤ꯫ ꯅꯨꯄꯥ ꯑꯃꯅ ꯍꯥꯏ, ꯅꯌꯨꯝꯗ ꯂꯩꯔꯤꯕ ꯅꯇꯨ ꯅꯆꯥ ꯑꯗꯨꯕꯨ ꯐꯖꯅ ꯅꯨꯡꯁꯤꯅ ꯀꯣꯟꯁꯤꯟꯗꯨꯅ ꯂꯩꯒꯦꯗꯤ ꯈꯟꯗꯦ꯫ ꯑꯗꯨꯒꯁꯨ ꯑꯁꯤꯒꯨꯝꯕ ꯂꯝꯆꯠ꯫ ꯏꯕꯨꯡꯉꯣ, ꯅꯪꯗ ꯁꯤꯈ꯭ꯔꯣꯅꯦꯍꯦ꯫ ꯅꯪ ꯍꯤꯡꯕꯒꯤ ꯀꯩꯁꯨ ꯀꯥꯟꯅꯗꯦ꯫ ꯑꯁꯨꯝ ꯍꯥꯏꯗꯨꯅ ꯃꯥꯕꯨ ꯐꯨꯕ ꯌꯥꯕ ꯐꯨꯔꯝꯃꯤ꯫ ꯁꯥꯖꯧ ꯆꯩꯅꯥ ꯀꯌꯥ ꯑꯗꯨꯅ ꯃꯍꯥꯛ ꯋꯥꯈꯜ ꯇꯥꯔꯛꯂꯦ꯫ ꯃꯁꯥ ꯄꯨꯝꯕ ꯅꯥꯕꯅ ꯂꯣꯏꯔꯦ꯫ ꯑꯅꯥꯕ ꯃꯈꯣꯡ ꯑꯗꯨ ꯊꯥꯡꯗꯨꯅ ꯃꯌꯨꯝ ꯇꯝꯅ ꯍꯜꯂꯛꯂꯦ ꯃꯍꯥꯛ꯫ ꯃꯌꯨꯝ ꯍꯦꯛ ꯌꯧꯕꯒ ꯏꯃꯨꯡꯗꯒꯤ ꯀꯞꯅ ꯂꯥꯎꯅꯕꯒꯤ ꯈꯣꯟꯖꯦꯜ ꯇꯥꯔꯛꯏ꯫ ꯃꯗꯨꯗ ꯏꯉꯛ ꯉꯛꯅ ꯃꯍꯥꯛ ꯏꯃꯨꯡꯗ ꯌꯦꯡꯉꯤ꯫ ꯂꯩꯃꯍꯜ ꯀꯞꯄꯤ꯫ ꯁꯛꯍꯦꯟꯕꯤꯗꯤ ꯇꯥꯏꯕꯪ ꯐꯝꯄꯥꯛ ꯑꯗꯨꯗ ꯑꯋꯥꯕ ꯄꯣꯠꯂꯨꯝ ꯄꯨꯔꯝꯂꯒ ꯇꯨꯃꯤꯟꯅ ꯄꯣꯊꯥꯈ꯭ꯔꯦ꯫ ꯂꯥꯡꯂꯦꯟꯁꯨ ꯃꯃꯥꯕꯨ ꯀꯧꯗꯨꯅ ꯍꯤꯛꯅ ꯍꯤꯛꯅ ꯀꯞꯂꯤ꯫ ꯏꯃꯥ, ꯏꯃꯥ, ꯁꯦ ꯍꯧꯒꯠꯂꯨ ꯏꯃꯥ꯫ ꯁꯛꯍꯦꯟꯕꯤ, ꯅꯆꯥꯅꯨꯄꯤꯅ ꯀꯧꯔꯤꯕꯁꯦ ꯅꯪꯕꯨ ꯇꯥꯔꯕ꯭ꯔꯣ? ꯁꯦ ꯍꯧꯒꯠꯂꯨꯅꯦꯍꯦ꯫ ꯅꯪꯅ ꯇꯧꯔꯤꯕ ꯃꯇꯧ ꯑꯁꯤꯕꯨ ꯀꯔꯤꯅꯣ? ꯅꯆꯥꯅꯨꯄꯤ ꯑꯁꯤꯕꯨ ꯀꯅꯥꯗ ꯁꯤꯟꯅꯔꯝꯕꯒꯦꯅꯦ ꯅꯪꯕꯣ? ꯁꯥꯖꯧ ꯃꯈꯣꯡ ꯊꯥꯡꯗꯨꯅ ꯏꯃꯨꯡꯗ ꯆꯪꯁꯤꯜꯂꯤ꯫ ꯃꯥꯒꯤ ꯅꯨꯄꯤꯒꯤ ꯊꯋꯥꯏ ꯌꯥꯎꯗ꯭ꯔꯕ ꯍꯛꯆꯥꯡ ꯑꯗꯨꯅ ꯐꯝꯖꯥꯎ ꯑꯗꯨꯗ ꯇꯥꯗꯨꯅ ꯂꯩꯔꯤꯕꯗꯨ ꯃꯍꯥꯛ ꯎꯔꯦ꯫ ꯋꯥꯗꯤ ꯑꯃꯠꯇ ꯉꯥꯡꯗ ꯍꯧꯈ꯭ꯔꯕ ꯃꯇꯝ ꯄꯨꯝꯅꯃꯛ ꯍꯪꯒꯠꯅ ꯅꯤꯡꯁꯤꯡꯂꯨꯕꯗ ꯅꯤꯡꯉꯝꯗꯅ ꯃꯍꯥꯛ ꯀꯞꯆꯩ꯫ ꯀꯞꯄꯒꯤ ꯈꯣꯟꯖꯦꯜꯇꯅ ꯏꯃꯨꯡ ꯑꯗꯨ ꯃꯅꯤꯟꯈ꯭ꯔꯦ꯫ ꯃꯊꯪꯒꯤ ꯅꯨꯃꯤꯠꯅꯤ, ꯑꯍꯤꯡꯒꯤ ꯃꯇꯝꯅꯤ꯫ ꯄꯤꯛꯂꯤꯕ ꯂꯥꯡꯂꯦꯟ ꯇꯞꯅ ꯍꯧꯒꯠꯇꯨꯅ ꯃꯄꯥꯟꯗ ꯊꯣꯛꯏ꯫ ꯃꯃꯥꯒꯤ ꯑꯔꯣꯏꯕ ꯃꯤꯀꯨꯞ ꯑꯗꯨ ꯃꯍꯥꯛꯀꯤ ꯂꯨꯔ ꯃꯤꯁꯅꯥ ꯑꯅꯤꯗꯨꯅ ꯃꯌꯦꯛ ꯁꯦꯡꯅ ꯎꯍꯧꯏ꯫ ꯑꯉꯥꯡ ꯑꯣꯏꯔꯤꯕ ꯃꯥꯒꯤ ꯊꯃꯣꯏꯁꯨ ꯃꯆꯦꯠ ꯇꯥꯅ ꯀꯥꯏꯈꯤꯕꯅꯤ꯫ ꯀꯔꯤꯒꯨꯝꯕ ꯃꯍꯥꯛꯀꯤ ꯃꯄꯥꯕꯨꯡꯅ ꯋꯥꯈꯜ ꯇꯥꯕ ꯃꯤ ꯑꯃ ꯑꯣꯏꯔꯝꯂꯕꯗꯤ ꯃꯃꯥꯅ ꯁꯤꯈ꯭ꯔꯤꯕ ꯑꯗꯨ ꯁꯤꯔꯝꯗꯕꯁꯨ ꯌꯥꯏ ꯍꯥꯏꯅ ꯃꯍꯥꯛ ꯈꯜꯂꯤ꯫ ꯃꯄꯥꯒꯤ ꯃꯅꯥꯛꯇ ꯃꯍꯥꯛ ꯇꯁꯦꯡꯅ ꯂꯩꯅꯤꯡꯗ꯭ꯔꯦ꯫ ꯃꯕꯨꯛꯆꯦꯜ ꯌꯥꯝꯅ ꯐꯠꯇꯕ ꯃꯄꯥꯒꯤ ꯃꯅꯥꯛꯇ ꯄꯨꯟꯁꯤꯒꯤ ꯑꯣꯏꯅ ꯂꯩꯔꯣꯏ ꯍꯥꯏꯅ ꯈꯟꯗꯨꯅ ꯃꯌꯨꯝ ꯑꯗꯨ ꯊꯥꯗꯣꯛꯇꯨꯅ ꯃꯍꯥꯛ ꯑꯃꯝꯕ ꯃꯔꯛ ꯑꯗꯨꯗ ꯃꯈꯣꯡꯅ ꯊꯥꯡꯕ ꯃꯥꯏꯀꯩꯗ ꯆꯠꯈꯤꯔꯝꯃꯤ꯫ ꯃꯊꯪꯒꯤ ꯅꯨꯃꯤꯠꯅꯤ, ꯏꯃꯨꯡꯗ ꯂꯥꯡꯂꯦꯟ ꯂꯩꯔꯝꯗꯕꯒꯤ ꯀꯣꯏꯊꯤ ꯊꯤꯅꯩ꯫ ꯍꯧꯖꯤꯛꯇꯤ ꯁꯥꯖꯧꯁꯨ ꯃꯆꯥꯅꯨꯄꯤꯕꯨ ꯅꯨꯡꯁꯤꯔꯛꯂꯕꯅꯤ꯫ ꯃꯆꯥꯅꯨꯄꯤꯅ ꯂꯩꯔꯝꯗꯕ ꯑꯗꯨꯗ ꯊꯋꯥꯏ ꯋꯥꯅ ꯏꯃꯨꯡ ꯃꯥꯡꯒꯣꯜ ꯑꯗꯨꯗ ꯀꯣꯏꯊꯤ ꯊꯤ꯫ ꯏꯄꯥꯒꯤ ꯂꯥꯡꯂꯦꯟ, ꯏꯆꯥꯕꯨ ꯀꯗꯥꯏꯗ ꯂꯩꯕꯒꯦ? ꯏꯄꯥꯅ ꯀꯧꯔꯤꯕꯁꯤꯕꯨ ꯅꯪꯕꯨ ꯇꯥꯕ꯭ꯔꯣ? ꯂꯩꯃꯍꯜꯅ ꯍꯥꯏ, ꯏꯁꯨ ꯑꯗꯨꯁꯨ ꯅꯪꯒ ꯂꯩꯃꯤꯟꯅꯕ ꯀꯤꯕꯗꯒꯤ ꯃꯊ꯭ꯋꯥꯏ ꯍꯤꯡꯅꯅꯕ ꯂꯣꯟꯅ ꯇꯨꯃꯤꯟꯅ ꯆꯦꯟꯈꯤꯕ ꯁꯣꯏꯗꯅ ꯑꯣꯏꯔꯝꯒꯅꯤ꯫ ꯅꯪ ꯄꯦꯜꯂꯕ꯭ꯔꯣ? ꯍꯥ? ꯅꯪ ꯄꯦꯜꯂꯕꯣ? ꯃꯁꯤ ꯄꯨꯝꯅꯃꯛ ꯅꯪꯅ ꯊꯣꯛꯍꯟꯕ ꯉꯥꯛꯇꯅꯤ꯫ ꯁꯥꯖꯧ ꯃꯃꯤꯠꯇꯒꯤ ꯃꯄꯤ ꯁꯤꯟꯊꯅ, ꯏꯃꯥ, ꯅꯆꯥ ꯂꯥꯟꯈ꯭ꯔꯦ꯫ ꯅꯆꯥ ꯇꯁꯦꯡꯅ ꯂꯥꯟꯈ꯭ꯔꯦ꯫ ꯍꯧꯖꯤꯛꯇ ꯂꯥꯟꯖꯔꯦ ꯍꯥꯏꯔꯒ ꯀꯔꯤ ꯀꯥꯟꯅꯒꯅꯤ? ꯏꯆꯥ ꯂꯥꯡꯂꯦꯟꯕꯨ ꯑꯩꯅ ꯐꯪꯅꯅꯕ ꯊꯤꯒꯅꯤ ꯏꯃꯥ꯫ ꯁꯥꯖꯧꯁꯨ ꯃꯆꯥꯅꯨꯄꯤ ꯂꯥꯡꯂꯦꯟꯕꯨ ꯀꯣꯏꯊꯤ ꯊꯤꯖꯩ꯫ ꯑꯗꯨꯕꯨ ꯐꯪꯕ ꯀꯧꯕꯗꯤ ꯂꯩꯈꯤꯗ꯭ꯔꯦ꯫ ꯃꯔꯝꯆꯠ ꯆꯨꯝꯗꯕ ꯃꯍꯥꯛꯇꯤ ꯃꯍꯥꯛꯀꯤ ꯄꯨꯟꯁꯤ ꯑꯗꯨꯃꯒꯤ ꯑꯣꯏꯅ ꯅꯤꯡꯉꯝꯗꯅ ꯃꯩꯆꯥꯛ ꯐꯪꯗꯨꯅ ꯌꯥꯝꯅ ꯋꯥꯅ ꯂꯩꯈꯤ꯫ ꯃꯇꯝ ꯈꯔ ꯂꯩꯔꯒ ꯃꯥꯅ ꯃꯇꯝ ꯑꯃꯗ ꯊꯛꯈꯤꯕ ꯍꯤꯗꯥꯛ ꯃꯌꯥꯝ ꯑꯗꯨꯅ ꯌꯥꯝꯅ ꯀꯟꯅ ꯅꯥꯗꯨꯅ ꯐꯝꯖꯥꯎꯗꯒꯤ ꯍꯦꯟꯗꯣꯛꯄ ꯉꯝꯗꯅ ꯂꯩꯈꯤꯔꯝꯃꯤ꯫